ꯃꯌꯥꯝꯕꯨ ꯑꯍꯥꯟꯕꯃꯛꯇꯗ ꯃꯈꯜ ꯃꯊꯦꯜ ꯃꯅꯤꯄꯨꯔ ꯐꯨꯜ ꯁ꯭ꯇꯣꯔꯤ ꯀꯂꯦꯛꯁꯟꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯅꯤꯄꯨꯔꯤ ꯍꯣꯔꯣꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯣꯔ ꯁ꯭ꯇꯣꯔꯤ ꯑꯁꯤꯒꯤ ꯃꯃꯤꯡꯅ ꯗꯤꯋꯥꯂꯤꯒꯤ ꯑꯍꯤꯡ꯫ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯣꯔ ꯁ꯭ꯇꯣꯔꯤ ꯗꯤꯋꯥꯂꯤꯒꯤ ꯑꯍꯤꯡ꯫ ꯃꯇꯝꯁꯦ ꯗꯤꯋꯥꯂꯤ ꯃꯇꯝꯅꯤ꯫ ꯇꯣꯅꯤꯗꯣ ꯃꯍꯥꯛꯀꯤ ꯈꯪꯅꯖꯕꯤ ꯁꯨꯟꯁꯤꯒꯤ ꯃꯅꯥꯛꯇ ꯆꯠꯇꯨꯅ ꯈꯨꯗꯣꯜꯄꯣꯠ ꯈꯔ ꯄꯤꯔꯨꯅꯕꯒꯤꯗꯃꯛꯇ ꯌꯥꯝꯅ ꯀꯟꯅ ꯁꯦꯝ ꯁꯥꯔꯤ꯫ ꯇꯣꯅꯤꯁꯦ ꯃꯃꯥ ꯃꯄꯥꯅ ꯃꯇꯣꯝꯇ ꯄꯣꯛꯏ꯫ ꯀꯦꯅ ꯃꯧꯅ ꯌꯣꯛꯂꯛꯄ ꯃꯤꯑꯣꯏꯅꯤ꯫ ꯃꯔꯝ ꯑꯗꯨꯅ ꯃꯍꯥꯛꯅ ꯆꯠꯊꯣꯛ ꯈꯣꯠꯇꯣꯛꯄ ꯃꯇꯝꯗ ꯂꯥꯏꯇꯤꯟ ꯀꯌꯥ ꯀꯤꯒꯟꯗꯦ꯫ ꯃꯤꯁꯨ ꯀꯌꯥ ꯎꯁꯤꯠꯀꯟꯗꯕ ꯃꯤꯑꯣꯏꯅꯤ꯫ ꯃꯃꯥ ꯃꯄꯥꯅ ꯂꯨꯅ ꯇꯧꯕꯁꯤ ꯍꯥꯏꯕꯁꯤꯃꯛꯇꯕꯨ ꯑꯌꯥꯝꯕꯅ ꯃꯤꯉꯣꯟꯗ ꯀꯌꯥ ꯀꯔꯤ ꯍꯥꯏꯅꯤ, ꯀꯔꯤ ꯕꯦꯕꯥꯔ ꯉꯥꯡꯒꯅꯤ ꯈꯪꯒꯟꯗꯦ꯫ ꯀꯦꯅ ꯃꯧꯅ ꯌꯣꯛꯂꯛꯄꯒꯤ ꯍꯧꯅꯕ ꯃꯈꯣꯏꯅ ꯃꯃꯥ ꯃꯄꯥꯗ ꯇꯧꯕ ꯑꯗꯨꯃꯥꯏꯅ, ꯃꯈꯣꯏꯅ ꯍꯥꯏꯔꯤꯉꯩ ꯌꯥꯕ ꯑꯗꯨꯃꯥꯏꯅ ꯃꯤ ꯈꯨꯗꯤꯡꯃꯛꯁꯨ ꯌꯥꯒꯗꯕꯒꯨꯝ ꯅꯤꯡꯏ꯫ ꯌꯨꯝ ꯑꯗꯨꯗꯗꯤ ꯃꯇꯣꯝꯇ ꯄꯣꯛꯂꯕꯅꯤꯅ ꯃꯥꯅ ꯍꯥꯏꯔꯛ ꯉꯥꯡꯂꯛꯄꯁꯤꯡ ꯑꯗꯣ ꯃꯃꯥꯒ ꯃꯄꯥꯒꯅ ꯈꯨꯝꯗꯦ, ꯍꯣꯏ ꯍꯣꯏ ꯍꯥꯏꯗꯨꯅ ꯌꯥꯔꯤ꯫ ꯑꯗꯨꯅ ꯃꯥꯅ ꯉꯝꯂꯦ ꯍꯥꯏꯗꯨꯅ ꯑꯗꯨꯃꯛ ꯂꯩꯔꯤꯕꯅꯤ꯫ ꯑꯗꯨꯒꯨꯝꯅ ꯃꯤꯔꯛ ꯊꯣꯛꯂꯕꯁꯨ ꯑꯗꯨꯃꯛ ꯂꯩꯔꯤ ꯇꯣꯅꯤꯗꯣ꯫ ꯇꯣꯅꯤꯗꯣ ꯃꯍꯥꯛꯀꯤ ꯈꯪꯅꯖꯕꯤ ꯁꯨꯟꯁꯤꯒꯤ ꯃꯅꯥꯛꯇ ꯗꯤꯋꯥꯂꯤ ꯅꯨꯃꯤꯠꯀꯤ ꯅꯨꯡꯊꯤꯜꯗ ꯈꯨꯗꯣꯜꯄꯣꯠ ꯈꯔ ꯄꯤꯔꯨꯅꯕꯒꯤꯗꯃꯛꯇ ꯁꯦꯝꯕ ꯁꯥꯕ ꯄꯨꯡꯂꯣꯏ ꯂꯣꯏꯔꯗꯨꯅ ꯃꯍꯥꯛꯀꯤ ꯃꯃꯥꯟꯅꯕ ꯖꯤꯀꯣꯜꯗ ꯍꯥꯏꯔꯨꯔꯤ꯫ ꯃꯇꯝ ꯑꯗꯨꯗ ꯖꯤꯀꯣꯜꯅ, "ꯀꯗꯥꯏꯗꯒꯤ ꯋꯥꯅꯣꯗ, ꯑꯩꯁꯨ ꯒꯤꯐ ꯄꯤꯕ ꯆꯠꯀꯗꯧꯔꯤꯕꯅꯤ꯫ ꯗꯤꯋꯥꯂꯤ ꯅꯨꯃꯤꯠꯁꯤꯗꯤ ꯏꯇꯥꯎ ꯅꯪꯕꯨ ꯃꯥꯒꯤ ꯃꯥꯒꯤ ꯂꯣꯏꯅꯃꯛ ꯊꯕꯛ ꯆꯤꯟꯅꯕ ꯉꯥꯛꯇꯅꯤ꯫ ꯑꯩꯁꯨ ꯏꯇꯣꯝ ꯆꯠꯀꯗꯣꯏꯅꯦ, ꯅꯪꯁꯨ ꯅꯇꯣꯝ ꯆꯠꯂꯨ꯫" ꯖꯤꯀꯣꯜꯒꯤ ꯋꯥꯐꯝ ꯑꯗꯨ ꯇꯥꯕꯗ ꯇꯣꯅꯤꯅ, "ꯐꯔꯦꯁꯦ, ꯍꯧꯗꯦ ꯍꯥꯏꯔꯝꯂꯤꯉꯩ ꯑꯗꯨ ꯍꯧꯔꯝꯕꯩ ꯋꯥꯅꯤ꯫ ꯌꯥꯔꯦ ꯀꯩꯅꯣ, ꯅꯪꯅ ꯌꯥꯎꯗ꯭ꯔꯁꯨ ꯆꯠꯄ ꯉꯝꯃꯤ꯫" "ꯍꯣꯏꯅꯦ, ꯑꯗꯨꯃꯥꯏꯅ ꯅꯪꯁꯨ ꯑꯩꯈꯣꯏ ꯌꯥꯎꯗ꯭ꯔꯁꯨ ꯈꯔ ꯈꯔ ꯆꯠꯄ ꯇꯝꯃꯣ꯫ ꯑꯗꯨꯛ ꯌꯥꯝꯅ ꯐꯥꯎꯔꯤꯕ ꯅꯪꯕꯣ?" ꯇꯣꯅꯤ ꯋꯥ ꯃꯈꯥ ꯇꯥꯔꯝꯗ꯭ꯔꯦ, ꯑꯃꯨꯛ ꯊꯣꯔꯛꯂꯦ꯫ ꯀꯅꯥꯒ ꯆꯠꯁꯤꯒꯦ ꯍꯥꯏꯗꯨꯅ ꯋꯥꯈꯜ ꯑꯁꯨꯃꯛ ꯈꯜꯂꯤ꯫ ꯇꯣꯅꯤꯅ, "ꯁꯨꯟꯁꯤꯒꯤ ꯌꯨꯝ ꯌꯧꯒꯗꯧꯕ ꯃꯐꯝ ꯑꯗꯨꯒꯤ ꯂꯝꯕꯤ ꯑꯗꯨꯗ ꯃꯈꯣꯏꯅ ꯃꯤ ꯆꯪꯒꯗꯕ ꯌꯥꯝꯅ ꯁꯣꯡꯕ ꯂꯝꯕꯤ ꯃꯆꯥ ꯑꯃꯗꯤ ꯂꯩꯕꯅꯤꯁꯦ꯫ ꯅꯥꯛ ꯌꯦꯠ ꯎ ꯋꯥ ꯃꯔꯥꯡ ꯀꯥꯏꯅ ꯍꯧꯕꯅꯤ꯫ ꯎꯃꯪ ꯋꯥꯃꯪ ꯑꯣꯏꯅ ꯇꯧꯕ ꯂꯝꯕꯤ ꯑꯗꯨꯒꯤ, ꯃꯗꯨꯒꯤ ꯂꯝꯕꯤꯗꯨ ꯆꯠꯅꯕ ꯍꯣꯠꯅꯕꯗ ꯃꯤ ꯄꯨꯝꯅꯃꯛ ꯂꯥꯏ ꯑꯣꯛꯅꯩꯌꯦꯗꯅ ꯑꯃꯨꯛꯇꯣꯏꯕ ꯂꯣꯛꯇ꯭ꯔꯥꯎꯕꯤ ꯍꯥꯏꯕ꯭ꯔꯥ, ꯂꯨꯗ꯭ꯔꯥꯎꯕꯤ ꯍꯥꯏꯕ꯭ꯔꯥ, ꯊꯣꯛꯑꯦꯗꯅ ꯃꯌꯥꯝ ꯍꯥꯏꯅꯔꯤꯕꯅꯤ꯫ ꯃꯃꯥꯡꯉꯩꯗꯁꯨ ꯆꯣꯄꯥ ꯀꯣꯄ꯭ꯔꯥ ꯊꯣꯛꯑꯦꯗꯅ ꯃꯌꯥꯝ ꯄꯨꯝꯅꯃꯛꯁꯤ ꯑꯃꯨꯛꯇꯣꯏꯕ ꯂꯝꯕꯤꯗꯨ ꯐꯥꯎꯅꯈꯤꯗ꯭ꯔꯕꯅꯤ꯫ ꯑꯗꯨꯗꯩꯗꯨꯗ ꯑꯩ ꯑꯃꯨꯛ ꯆꯠꯂꯨꯗꯣꯏꯁꯤꯕꯨ ꯆꯠꯈ꯭ꯔꯕꯗꯤ ꯐꯔꯦꯅꯦ꯫ ꯍꯜꯂꯛꯄꯗ ꯅꯨꯃꯤꯠ ꯇꯥꯔꯕꯗꯤ ꯑꯣꯟꯊꯣꯛꯅ ꯐꯔꯛ ꯇꯥꯔꯅꯤꯗ꯭ꯔꯥ? ꯈꯔ ꯉꯟꯅ ꯆꯠꯀꯗꯕꯁꯨ ꯃꯥꯁꯨ ꯀꯗꯥꯏꯗꯅꯣꯃ ꯂꯩ ꯆꯠꯀꯅꯦꯅ ꯍꯥꯏꯔꯛꯏꯅꯦ꯫ ꯑꯗꯨ ꯍꯜꯂꯛꯂꯒ ꯎꯅꯁꯦꯗꯅ ꯍꯥꯏꯔꯛꯂꯤꯕ꯫ ꯉꯥꯏꯔꯕ ꯍꯥꯏꯕꯗꯨꯅꯤ꯫ ꯇꯣꯅꯤ ꯋꯥꯈꯜ ꯑꯁꯤ ꯈꯟꯅ ꯈꯟꯅ ꯅꯨꯃꯤꯗꯥꯡ ꯋꯥꯏꯔꯝ ꯑꯣꯏꯔꯛꯄ ꯉꯥꯏꯔꯤ꯫ ꯃꯇꯝꯁꯦ ꯑꯁꯨꯝ ꯊꯦꯡꯖꯤꯜꯂꯛꯄꯅ ꯄꯨꯡ 3ꯃꯨꯛ ꯇꯥꯔꯤ꯫ ꯇꯣꯅꯤꯅ ꯁꯨꯟꯁꯤꯗ ꯐꯣꯟ ꯇꯧꯗꯨꯅ, "ꯅꯍꯥꯛꯄꯨ ꯀꯗꯥꯏ ꯂꯩꯔꯕꯒꯦ? ꯍꯜꯂꯛꯇ꯭ꯔꯤꯕ꯭ꯔꯥ?" ꯍꯥꯏꯗꯨꯅ ꯍꯪꯂꯛꯄꯗꯨꯗ ꯁꯨꯟꯁꯤꯅ, "ꯍꯜꯂꯛꯄꯗꯕꯨ ꯉꯥꯏꯔꯤ, ꯐꯤꯒ ꯑꯝꯇ ꯍꯣꯡꯗ꯭ꯔꯤ, ꯅꯪꯅ ꯂꯥꯛꯅꯤ ꯍꯥꯏꯕꯗꯨ ꯂꯥꯛꯑꯣ" ꯍꯥꯏꯔꯛꯄꯗꯒꯤ ꯇꯣꯅꯤꯁꯨ ꯍꯣꯏ ꯍꯥꯏꯗꯨꯅ ꯄꯨꯡ 3ꯃꯨꯛ ꯇꯥꯔꯛꯄ ꯑꯗꯨꯋꯥꯏꯗ ꯒꯥꯔꯤ ꯊꯧꯗꯣꯔꯛꯂꯤ꯫ ꯑꯁꯨꯝ ꯑꯁꯨꯝ ꯒꯥꯔꯤ ꯊꯧꯔꯛꯄ ꯑꯗꯨꯗ ꯇꯣꯅꯤꯅ ꯁꯨꯟꯁꯤꯒꯤ ꯃꯈꯣꯏꯒꯤ ꯂꯩꯀꯥꯏ ꯑꯗꯨ ꯌꯧꯒꯗꯧꯔꯤꯕ ꯂꯝꯕꯤ ꯑꯗꯨꯗ ꯑꯁꯨꯝ ꯂꯥꯛꯄꯗ ꯇꯣꯅꯤꯅ ꯍꯥꯟꯅꯗꯒꯤꯁꯨ ꯍꯧꯅ ꯈꯤꯔꯨꯝ ꯈꯤꯔꯨꯝ ꯂꯥꯎꯗꯨꯅ ꯍꯩꯅꯗꯅ ꯂꯩꯔꯤꯕ ꯅꯥꯛ ꯌꯦꯠ ꯎ ꯋꯥ ꯃꯔꯥꯡ ꯀꯥꯏꯅ ꯍꯧꯕ ꯎꯃꯪ ꯃꯔꯛꯇ ꯐꯥꯎꯕ ꯂꯝꯕꯤ ꯃꯥꯟꯕ ꯑꯗꯨꯗ ꯇꯣꯅꯤ ꯊꯧꯔꯛꯂꯤ꯫ ꯑꯁꯨꯝꯅ ꯑꯁꯨꯝ ꯊꯧꯔꯛꯄꯗꯨꯗ ꯇꯣꯅꯤꯒꯤ ꯃꯁꯥꯗ ꯀꯔꯤꯅꯣ ꯏꯍꯩ ꯍꯩꯅꯗꯕ ꯑꯃ ꯇꯧꯔꯤ꯫ ꯃꯥꯅ ꯊꯧꯔꯤꯕ ꯒꯥꯔꯤ ꯑꯗꯨꯒꯤ ꯃꯇꯨꯡꯗ ꯀꯅꯥꯒꯨꯝꯕ ꯑꯃꯕꯨ ꯏꯟꯅꯔꯛꯄꯗꯧꯅ ꯅꯞꯄꯛꯄꯗꯧꯅ ꯑꯗꯨꯃꯛ ꯇꯧꯔꯗꯨꯅ ꯇꯣꯅꯤꯅ ꯇꯨꯡ ꯍꯟꯅ ꯍꯟꯅ ꯌꯦꯡꯂꯤ꯫ ꯇꯨꯡ ꯍꯟꯅ ꯍꯟꯅ ꯌꯦꯡꯂꯕꯁꯨ ꯀꯅꯥ ꯑꯃꯠꯇ ꯂꯩꯔꯝꯗꯕ ꯑꯗꯨꯗ ꯇꯣꯅꯤ ꯒꯥꯔꯤ ꯑꯗꯨ ꯃꯈꯥ ꯇꯥꯅ ꯌꯥꯝꯅ ꯌꯥꯡꯅ ꯊꯧꯔꯛꯂꯤ꯫ ꯑꯁꯨꯝ ꯊꯧꯔꯛꯄꯅ ꯒꯥꯔꯤ ꯑꯗꯣ ꯃꯍꯥꯛꯀꯤ ꯅꯨꯡꯁꯤꯅꯖꯕꯤ ꯁꯨꯟꯁꯤꯒꯤ ꯃꯅꯥꯛ ꯌꯧꯔꯛꯂꯤ꯫ ꯁꯨꯟꯁꯤꯗꯣ ꯃꯈꯣꯏꯒꯤ ꯂꯩꯀꯥꯏꯒꯤ ꯑꯆꯧꯕ ꯅꯤꯝ ꯄꯥꯝꯕꯤ ꯑꯃꯒꯤ ꯃꯈꯣꯡꯗ ꯃꯃꯥꯟꯅꯕꯤ ꯑꯃꯒ ꯂꯩꯔꯝꯂꯦ꯫ ꯃꯇꯝ ꯑꯗꯨꯗ ꯇꯣꯅꯤ ꯃꯍꯥꯛꯀꯤ ꯒꯥꯔꯤ ꯑꯗꯣ ꯊꯧꯖꯤꯜꯂꯤ꯫ ꯃꯇꯝ ꯑꯗꯨꯗ ꯁꯨꯟꯁꯤꯅ, "ꯀꯔꯤꯅꯣ ꯑꯗꯨꯛ ꯌꯥꯝ ꯀꯨꯏꯔꯛꯂꯤꯕꯗꯨꯕꯣ? ꯑꯦ, ꯀꯩꯅꯣꯅꯦ ꯍꯥꯏꯁꯤꯕꯣ? ꯑꯩꯕꯨ ꯍꯤꯡꯆꯥꯕ ꯍꯤꯡꯆꯥꯕꯤꯒꯤ ꯇꯥꯏꯞꯇ ꯅꯣꯡꯊꯛꯇ ꯉꯔꯪ ꯉꯔꯪ ꯉꯪꯉꯒ ꯄꯥꯏꯔꯛꯀꯗ꯭ꯔꯣ? ꯍꯥ? ꯅꯠꯇ꯭ꯔꯒꯅ ꯚꯨꯠ ꯄ꯭ꯔꯦꯠꯀꯤ ꯇꯥꯏꯞꯇ ꯁ꯭ꯋꯥꯏ ꯁ꯭ꯋꯥꯏ ꯃꯥꯡꯕ ꯉꯝꯕ ꯃꯤꯒꯤ ꯇꯥꯏꯞꯇ ꯍꯦꯛꯇ ꯂꯥꯛꯀꯗ꯭ꯔꯕ? ꯁꯦ, ꯅꯪꯒꯤ ꯒꯤꯐꯅꯦ ꯑꯩꯅ ꯄꯣꯔꯛꯏꯅꯤ꯫ ꯀꯩꯅꯣ ꯁꯤꯕꯣ? ꯕꯣꯝꯅꯦ ꯕꯣꯝ꯫ ꯍꯣꯔꯦꯟ ꯄꯣꯛꯈꯥꯏꯔꯀꯥꯟꯗꯅꯦ ꯅꯪꯅ ꯉꯥꯎꯔ ꯇꯥꯗꯣꯏꯁꯦ꯫ ꯑꯗꯣ ꯅꯣꯏꯒꯤ ꯁ꯭ꯋꯥꯏꯗ ꯑꯩ ꯀꯨꯏꯅ ꯂꯩꯅꯤꯡꯗꯦ꯫ ꯑꯩ ꯆꯠꯂꯒꯦ꯫ ꯅꯣꯏ ꯑꯁꯤꯒꯤ ꯎꯃꯪ ꯃꯔꯛꯀꯤ ꯂꯝꯕꯤꯗꯣ ꯃꯤꯅ ꯀꯩ ꯀꯩꯅꯣ ꯌꯥꯝ ꯍꯥꯏꯅꯩ꯫ ꯑꯗꯨꯒꯤꯁꯨ ꯃꯊꯛꯇ ꯑꯩ ꯅꯨꯃꯤꯠ ꯇꯥꯁꯤꯜꯂꯛꯂꯗꯤꯅꯦ, ꯑꯩ ꯑꯗꯨ ꯃꯐꯝꯗꯨ ꯆꯠꯄ ꯀꯤꯌꯦꯕ꯫" ꯇꯧꯔꯤꯁꯤ ꯌꯦꯡꯉꯨ, ꯁꯤꯕꯨ ꯅꯨꯄꯥꯅꯤꯅꯦ꯫ "ꯍꯣ, ꯐꯔꯦꯁꯦ꯫ ꯑꯩꯅꯁꯨꯅꯦ, ꯅꯪꯒꯤ ꯀꯩꯅꯣꯝꯃ ꯄꯤꯔꯛꯄꯅꯤꯁꯦ꯫" "ꯑꯣ, ꯑꯩꯅꯁꯨ ꯅꯪꯉꯣꯟꯗ ꯄꯤꯕ, ꯅꯪꯅꯁꯨ ꯑꯩꯉꯣꯟꯗ ꯄꯤꯕ, ꯑꯦꯛꯁꯆꯦꯟꯖ ꯇꯧꯅꯕꯒꯤ ꯃꯑꯣꯡꯅꯤꯅꯦ꯫ ꯐꯔꯦꯅꯦ, ꯀꯩꯅꯣ ꯁꯤꯕꯣ ꯂꯨꯝ ꯂꯨꯝ ꯂꯥꯎꯏ?" "ꯍꯣ, ꯅꯪꯁꯨꯅꯦ, ꯌꯨꯝ ꯌꯧꯔꯒ ꯌꯦꯡꯉꯨ꯫ ꯕꯣꯝꯅꯦ ꯕꯣꯝ, ꯄꯣꯛꯈꯥꯏꯔꯒꯅꯦ ꯉꯥꯎꯔ ꯇꯥꯖꯅꯤ꯫" "ꯅꯪꯒꯤꯁꯤꯗꯤ ꯇꯁꯦꯡꯅ ꯕꯣꯝ ꯃꯥꯜꯂꯤꯍꯦ꯫ ꯅꯠꯇ꯭ꯔꯒꯅ ꯍꯧꯖꯤꯛꯀꯥꯟꯒꯤ ꯍꯧꯅꯕꯤ ꯄ꯭ꯔꯦꯡꯛ ꯇꯧꯏꯅꯤ ꯀꯥꯏꯅ ꯆꯦꯛ ꯃꯔꯣꯟ ꯃꯔꯣꯟ ꯍꯥꯞꯆꯤꯜꯂꯕ ꯖꯥꯠꯂꯣ?" ꯑꯁꯨꯝꯅ ꯃꯈꯣꯏ ꯐꯥꯒꯤ ꯖꯣꯒꯥꯏ ꯇꯧꯅꯔꯤ꯫ ꯇꯣꯅꯤꯅ ꯁꯨꯟꯁꯤꯒꯤ ꯂꯩꯀꯥꯏ ꯑꯗꯨ ꯂꯥꯛꯄꯗ ꯄꯨꯡ 4ꯔꯣꯝ ꯇꯥꯈ꯭ꯔꯕꯅꯤ꯫ ꯍꯧꯖꯤꯛ ꯁꯨꯟꯁꯤꯒ ꯋꯥꯔꯤ ꯋꯥꯇꯥꯏ ꯈꯔ ꯁꯥꯟꯅꯔꯤꯉꯩ ꯃꯇꯝꯗꯤ ꯈꯪꯍꯧꯗꯦ, ꯄꯨꯡ 4:30 ꯍꯦꯟꯖꯜꯂꯛꯂꯦ꯫ ꯅꯤꯡꯊꯝꯊꯥ ꯆꯪꯂꯛꯄ ꯃꯇꯝ ꯑꯣꯏꯕꯅꯤꯅ ꯖꯔ ꯖꯔ ꯍꯦꯛꯇ ꯃꯝꯁꯤꯜꯂꯛꯏ꯫ ꯀꯥꯂꯦꯟ ꯊꯥꯒꯤ ꯃꯇꯝꯗꯗꯤ ꯄꯨꯡ 6:30, 7 ꯐꯥꯎꯕ ꯅꯨꯃꯤꯠ ꯇꯥꯕꯤꯕꯖꯥꯠ ꯅꯠꯇꯦ꯫ ꯑꯗꯨꯕꯨ ꯅꯤꯡꯊꯝꯊꯥ ꯆꯪꯂꯛꯂꯕꯅꯤꯅ ꯍꯧꯖꯤꯛꯇꯤ ꯄꯨꯡ 4 ꯍꯦꯛ ꯂꯥꯟꯊꯈꯤꯕꯗ ꯃꯝꯁꯤꯟꯕ ꯍꯦꯛꯇ ꯍꯧꯔꯛꯂꯕꯅꯤ꯫ ꯇꯣꯅꯤꯅ, "ꯃꯇꯝꯁꯦ ꯊꯦꯡꯖꯤꯜꯂꯛꯂꯦ, ꯃꯝꯁꯨ ꯃꯝꯁꯤꯜꯂꯛꯑꯦ, ꯑꯩ ꯆꯠꯅꯕ ꯇꯧꯔꯒꯦ꯫" ꯑꯁꯨꯝꯅ ꯍꯥꯏꯔꯝꯂꯒ ꯇꯣꯅꯤꯗꯣ ꯁꯨꯟꯁꯤꯗ ꯋꯥꯍꯩ ꯈꯔ ꯍꯥꯏꯔꯝꯂꯒ ꯃꯍꯥꯛꯁꯨ ꯒꯥꯔꯤ ꯑꯗꯣ ꯊꯧꯗꯣꯔꯛꯂꯦ꯫ ꯃꯁꯤꯗꯒꯤꯗꯤ ꯁꯨꯟꯁꯤ ꯑꯃꯗꯤ ꯃꯍꯥꯛꯀꯤ ꯃꯃꯥꯟꯅꯕꯤ ꯑꯗꯨꯁꯨ ꯑꯗꯨꯃꯛ ꯃꯌꯨꯝꯂꯣꯝꯗ ꯆꯪꯈ꯭ꯔꯦ꯫ ꯇꯣꯅꯤꯗꯣ ꯒꯥꯔꯤ ꯑꯗꯨ ꯌꯥꯡꯅ ꯁꯨꯝ ꯊꯧꯔꯛꯄꯗ ꯒꯥꯔꯤ ꯑꯗꯣ ꯏꯊꯥ ꯊꯥꯖꯗꯅ ꯁ꯭ꯇꯥꯔꯠ ꯃꯨꯠꯊꯣꯛꯈ꯭ꯔꯦ꯫ ꯒꯥꯔꯤ ꯑꯗꯨꯅ ꯁ꯭ꯇꯥꯔꯠ ꯃꯨꯠꯈꯤꯕꯗꯨꯗ ꯇꯣꯅꯤꯅ, "ꯇꯧꯔꯗꯧꯅꯤ, ꯅꯨꯃꯤꯠ ꯇꯥꯁꯤꯜꯂꯛꯄꯅꯦ꯫" ꯑꯁꯨꯝꯅ ꯒꯥꯔꯤ ꯑꯗꯣ ꯀꯗꯥꯏꯗ ꯌꯥꯗ꯭ꯔꯕꯖꯥꯠꯅꯣ ꯍꯥꯏꯗꯨꯅ ꯀꯨꯝꯊꯔꯒ ꯁꯦꯝꯕ ꯌꯥꯕ ꯁꯦꯝꯂꯤ꯫ ꯑꯗꯨꯕꯨ ꯁꯦꯝꯐꯝ ꯈꯪꯂꯛꯇꯕꯗꯒꯤ ꯒꯥꯔꯤꯗꯣ ꯑꯁ꯭ꯋꯥꯏ ꯐꯥꯎꯕ ꯏꯜꯂꯒ ꯑꯃꯨꯛ ꯌꯦꯡꯂꯒꯦ ꯈꯟꯗꯨꯅ ꯇꯣꯅꯤꯅ ꯒꯥꯔꯤ ꯑꯗꯣ ꯏꯟꯗꯨꯅ ꯑꯃꯨꯛ ꯂꯥꯛꯂꯤ꯫ ꯃꯍꯥꯛꯅ ꯑꯁꯨꯝ ꯂꯥꯛꯄꯗ ꯒꯥꯔꯤ ꯑꯃꯁꯨ ꯊꯧꯔꯛꯂꯤ꯫ ꯒꯥꯔꯤ ꯑꯗꯣ ꯃꯈꯣꯏꯒꯤ ꯂꯩꯀꯥꯏ ꯈꯨꯜ ꯑꯗꯨꯒꯤ ꯑꯔꯣꯏꯕ ꯑꯣꯛꯇꯣꯅꯤ꯫ ꯃꯇꯝꯁꯦ ꯄꯨꯡ 5 ꯈꯔ ꯍꯦꯟꯖꯜꯂꯛꯂꯕꯅꯤ꯫ ꯇꯣꯅꯤ ꯄꯥꯈꯠꯄ ꯑꯁꯨꯝ ꯍꯦꯜꯂꯛꯂꯤꯕꯅꯤ꯫ ꯑꯣꯛꯇꯣ ꯑꯃ ꯑꯁꯨꯝ ꯊꯧꯔꯛꯂꯒ ꯇꯣꯅꯤꯒꯤ ꯃꯅꯥꯛꯇ ꯈꯥꯝꯃꯤ꯫ ꯇꯣꯅꯤꯅ, "ꯀꯔꯤꯅꯣꯅꯦ, ꯒꯥꯔꯤꯁꯦ ꯍꯥꯞꯀꯠꯄꯤꯒꯦ ꯍꯥꯏꯔꯛꯀꯗꯣꯏꯖꯥꯠꯂꯥ? ꯐꯅꯨꯝ ꯐꯔꯦꯅꯦ ꯑꯗꯨ ꯑꯣꯏꯔꯗꯤ꯫" ꯑꯗꯨꯝꯅ ꯈꯟꯗꯨꯅ ꯂꯩꯔꯤꯉꯩ ꯑꯣꯛꯇꯣꯗꯨꯗꯒꯤ ꯃꯤꯑꯣꯏ ꯑꯃ ꯀꯨꯝꯊꯔꯛꯂꯒ, "ꯃꯍꯥꯁꯣꯏ, ꯅꯪꯒꯤꯁꯤꯕꯨ ꯒꯥꯔꯤ ꯌꯥꯈꯤꯗ꯭ꯔꯕ꯭ꯔꯣ? ꯅꯠꯇ꯭ꯔꯒꯅ ꯊꯥꯎ ꯀꯪꯈꯤꯕꯒꯤ ꯋꯥꯔꯥ?" "ꯀꯔꯤ ꯍꯥꯏꯒꯗꯧ ꯈꯪꯗ꯭ꯔꯦ, ꯑꯪꯀꯜ꯫ ꯑꯩꯒꯤꯁꯤ ꯒꯥꯔꯤꯁꯤ ꯌꯥꯈꯤꯗꯕꯅꯤ꯫ ꯊꯥꯎꯁꯨ ꯌꯥꯎꯔꯤ, ꯑꯗꯨ ꯀꯩꯗꯧꯔꯝꯅꯣ ꯈꯪꯗꯦ꯫" "ꯑꯣ, ꯑꯩꯁꯤ ꯏꯕꯨꯡꯉꯣ ꯕꯖꯥꯔꯗꯅꯦ ꯒꯥꯔꯤ ꯁꯦꯝꯕ ꯍꯦꯛ ꯍꯦꯛ ꯆꯠꯄꯅꯤ꯫ ꯑꯩ ꯁꯦꯝꯕꯤꯒꯦ, ꯌꯥꯅꯤ, ꯌꯥꯅꯤ꯫ "ꯑꯣꯛꯇꯣ, ꯅꯣꯏ ꯍꯥꯜꯂꯝꯃꯣ, ꯑꯩꯒꯤꯗꯤ ꯌꯧꯔꯒꯨꯝꯕꯅꯤ꯫" "ꯉꯥꯏꯈꯣ, ꯚꯔꯥ ꯄꯤꯈꯤꯒꯦ꯫" ꯑꯁꯨꯝꯅ ꯚꯔꯥ ꯑꯗꯨ ꯄꯤꯅꯔꯤ꯫ ꯑꯣꯛꯇꯣꯗꯨꯁꯨ ꯑꯉꯥꯎꯕ ꯍꯥꯏꯕꯗꯨꯅꯤ꯫ ꯂꯩꯍꯧꯔꯒꯦ ꯍꯥꯏꯕꯗꯨꯗ ꯊꯧꯈꯤꯒꯦ ꯇꯧꯔꯤꯕꯅꯤ꯫ ꯃꯇꯝ ꯑꯗꯨꯗ ꯇꯣꯅꯤꯅ, "ꯑꯁꯤꯒꯤ ꯑꯣꯛꯇꯣꯁꯤ ꯊꯃꯣꯏ ꯆꯥꯎꯕ꯭ꯔꯥ ꯅꯠꯇ꯭ꯔꯒꯅ ꯀꯥꯎꯒꯟꯕ꯭ꯔꯥ ꯑꯃ ꯇꯧꯔꯤ꯫ ꯃꯥꯒꯤ ꯄꯦꯁꯦꯟꯖꯔꯒꯤ ꯚꯔꯥ ꯂꯧꯗꯅ ꯆꯠꯀꯦ ꯈꯜꯂꯤꯕ ꯋꯥꯈꯜ ꯑꯁꯤꯗꯤ ꯌꯥꯝ ꯆꯥꯎꯈꯠꯂꯛꯀꯅꯤ꯫" ꯃꯗꯨꯗ ꯅꯤꯄꯥ ꯑꯗꯨꯅ, "ꯑꯁꯤꯒꯤ ꯑꯣꯛꯇꯣ ꯗ꯭ꯔꯥꯏꯚꯔꯁꯦ ꯃꯕꯨꯛ ꯌꯥꯝꯅ ꯐꯕꯅꯤ꯫ ꯑꯩꯅꯁꯨ ꯃꯥꯒꯤ ꯑꯣꯛꯇꯣꯁꯦ ꯂꯦꯝꯅ ꯍꯦꯛ ꯍꯦꯛ ꯁꯦꯝꯕꯤ꯫ ꯑꯗꯨꯗꯨꯗ ꯂꯧꯗꯕ ꯑꯣꯏꯔꯤꯅꯤꯗ꯫" "ꯑꯣ, ꯑꯗꯨꯕꯨꯅꯤ ꯑꯪꯀꯜ, ꯏꯈꯨꯠ ꯂꯥꯟꯊꯣꯛꯑꯗꯤ ꯃꯤꯈꯨꯠ ꯂꯥꯟꯁꯤꯜꯂꯛꯏ ꯍꯥꯏꯔꯤꯕꯁꯤ꯫" "ꯍꯣꯏ, ꯍꯣꯏ, ꯏꯕꯨꯡꯉꯣ꯫ ꯏꯕꯨꯡꯉꯣ, ꯅꯪꯒꯤ ꯒꯥꯔꯤꯁꯤꯗꯤ ꯀꯗꯥꯏꯗ ꯌꯥꯗ꯭ꯔꯤꯕꯖꯥꯠꯅꯣ ꯁꯤꯕꯣ? ꯑꯩꯁꯨ ꯐꯅ ꯀꯟꯅ ꯌꯦꯡꯕꯅꯤ, ꯌꯥꯗꯦꯅꯦꯍꯦ꯫" ꯇꯣꯅꯤꯗꯣ ꯍꯨꯃꯥꯡ ꯀꯥꯡꯈꯠꯂꯛꯏ꯫ ꯃꯍꯥꯛꯅ ꯆꯠꯀꯗꯧꯔꯤꯕ ꯂꯝꯕꯤ ꯑꯗꯣ ꯃꯍꯥꯛ ꯍꯦꯟꯅ ꯍꯦꯟꯅ ꯀꯤꯔꯛꯄꯒꯨꯝ ꯇꯧꯏ꯫ ꯃꯗꯨꯗ ꯇꯣꯅꯤꯅ, "ꯑꯗꯣ ꯑꯪꯀꯜ, ꯑꯩ ꯀꯩꯅꯣꯝꯇ ꯍꯪꯒꯦꯅꯦ꯫ ꯑꯁꯤꯗ ꯂꯩꯔꯤꯕ ꯎꯃꯪ ꯋꯥꯃꯪ ꯑꯣꯏꯅ ꯇꯧꯕ ꯂꯝꯕꯤ ꯑꯁꯥꯡꯕ ꯑꯃ ꯂꯩꯔꯤꯕꯁꯤ, ꯑꯁꯤꯕꯨ ꯃꯤꯅ ꯀꯔꯤ ꯀꯔꯤꯅꯣ ꯄꯪꯍꯥꯏꯗ ꯍꯥꯏꯅꯩ, ꯆꯨꯝꯕ꯭ꯔꯣ ꯁꯤꯕꯣ?" "ꯉꯍꯥꯟꯋꯥꯏꯒꯤ ꯋꯥꯔꯤꯅꯤꯗ꯫ ꯚꯨꯠ ꯊꯣꯛꯏ ꯀꯥꯏꯅꯕꯗꯨ ꯅꯠꯇ꯭ꯔꯣ?" "ꯍꯣꯏ꯫ ꯉꯍꯥꯟꯋꯥꯏꯒꯤ ꯋꯥꯔꯤꯅꯤ꯫ ꯑꯗꯣ ꯍꯟꯗꯛ ꯈꯔ ꯑꯃꯨꯛ ꯇꯧꯔꯛꯄꯅꯤ꯫ ꯉꯍꯥꯟ ꯅꯣꯡꯃ ꯑꯁꯤꯗ ꯀꯔꯤꯅꯣ, ꯄꯨꯂꯤꯁꯅ ꯅꯨꯄꯤ ꯑꯃꯒꯤ ꯑꯁꯤꯕ ꯍꯛꯆꯥꯡ ꯐꯪꯈꯤꯕꯅꯤ꯫ ꯑꯗꯨꯁꯨ ꯄꯨꯡꯄꯠ ꯄꯠꯂꯒ꯫ ꯅꯨꯄꯤꯗꯨꯒꯤ ꯃꯃꯤꯡꯗꯨꯅ ꯂꯩꯁꯅꯥ ꯍꯥꯏꯕ꯭ꯔꯥ ꯀꯩꯅꯣꯝꯃ ꯍꯥꯏ꯫ ꯅꯨꯄꯤꯗꯣ ꯃꯁꯝ ꯃꯅꯥ ꯌꯥꯝꯅ ꯐꯕꯖꯥꯠꯅꯤ꯫ ꯑꯗꯨꯒ ꯍꯧꯖꯤꯛꯅ ꯄꯨꯡꯄꯠ ꯄꯠꯄꯗꯒꯤ ꯄꯨꯡꯊꯤ ꯊꯤꯖꯤꯟꯈ꯭ꯔꯕ꯫ ꯃꯤꯅ ꯁꯨꯝ ꯍꯥꯏꯅꯕꯒꯤ ꯋꯥꯅꯤꯀꯣ꯫ ꯂꯩꯁꯅꯥ ꯀꯧꯋꯦꯗꯅ ꯃꯌꯥꯝꯅꯗꯤ ꯍꯥꯏꯅꯩ꯫ ꯃꯁꯛꯁꯨ ꯌꯥꯝ ꯐꯖ ꯃꯥꯜꯂꯦ꯫ ꯑꯁꯤꯗ ꯄꯨꯔꯒ ꯍꯥꯠꯇꯣꯛꯑꯒ ꯂꯪꯊꯣꯛꯑꯝꯕꯗꯒꯤ ꯀꯅꯥꯝꯇꯅ ꯈꯪꯗ꯭ꯔꯕ꯫ ꯑꯗꯒꯤꯗꯤ ꯑꯗꯨꯝ ꯄꯠꯈ꯭ꯔꯕ ꯖꯥꯠꯅꯤ꯫ ꯃꯥꯅ ꯍꯤꯡꯂꯤꯉꯩꯒꯤ ꯐꯣꯇꯣ ꯑꯗꯨ ꯑꯩꯈꯣꯏꯁꯨ ꯐꯦꯁꯕꯨꯛꯇ ꯎꯔꯦ꯫ ꯌꯥꯝ ꯐꯖꯕꯅꯤ ꯂꯩꯁꯅꯥ ꯍꯥꯏꯗꯣ꯫ ꯃꯗꯨꯒꯤ ꯅꯨꯄꯤꯗꯨꯅꯤ ꯄꯠꯂꯒ ꯂꯩꯔꯝꯃꯤꯕꯗꯣ꯫ ꯃꯥꯅ ꯄꯠꯂꯒ ꯂꯩꯔꯝꯕꯗꯒꯤ ꯄꯨꯂꯤꯁꯅ ꯄꯨꯈ꯭ꯔ ꯃꯇꯨꯡꯗꯒꯤꯅꯤꯁꯦ ꯑꯗꯨꯝ ꯇꯝꯅꯔꯕ ꯖꯥꯠꯅꯤ꯫ ꯉꯍꯥꯟꯋꯥꯏꯗꯤ ꯀꯩꯁꯨ ꯇꯧꯔꯝꯗꯕꯅꯤ꯫ ꯅꯨꯄꯤꯗꯨꯅ ꯂꯩꯔꯝꯕꯗꯒꯤꯀꯣ, ꯍꯥꯏꯕꯗꯤ ꯅꯨꯄꯤ ꯑꯗꯨꯕꯨ ꯍꯦꯛ ꯂꯧꯈꯠꯈꯤꯕꯗꯒꯤꯗꯤ ꯑꯗꯨꯝ ꯈꯔ ꯑꯗꯨꯝ ꯇꯧꯔꯛꯑꯕ ꯖꯥꯠꯅꯤꯗ꯫" "ꯑꯣ, ꯑꯩꯗꯤ ꯉꯁꯤꯗꯤ ꯐꯔꯦꯅꯦꯁꯦ, ꯒꯥꯔꯤꯁꯨ ꯌꯥꯈꯤꯗ꯭ꯔꯦ꯫" ꯇꯣꯅꯤꯅ ꯃꯨꯔꯨꯝ ꯃꯨꯔꯨꯝ ꯁꯣꯟꯕꯗꯨꯗ ꯅꯤꯄꯥ ꯑꯗꯨꯅ, "ꯑꯦ, ꯁꯤꯗ ꯑꯃ ꯅꯥꯟꯊꯣꯛꯑꯝꯃꯦꯗꯅꯁꯦ꯫ ꯌꯥꯅꯤ, ꯌꯥꯅꯤ, ꯑꯩ ꯁꯦꯝꯒꯦꯁꯦ꯫ ꯁꯤ ꯍꯦꯛ ꯁꯝꯃꯒ ꯑꯗꯨꯝ ꯌꯥꯔꯅꯤꯗ꯫" ꯃꯇꯧ ꯑꯁꯨꯝꯅ ꯅꯤꯄꯥ ꯑꯗꯨꯅ ꯒꯥꯔꯤ ꯑꯗꯣ ꯐꯖꯅ ꯅꯤꯡꯊꯤꯅ ꯁꯦꯝꯕꯤꯔꯤ꯫ ꯒꯥꯔꯤ ꯁ꯭ꯇꯥꯔꯠ ꯍꯧ ꯌꯥꯗꯕꯗꯣ ꯍꯧꯖꯤꯛꯇ ꯍꯧꯔꯦ꯫" ꯃꯗꯨꯗ ꯇꯣꯅꯤꯅ, "ꯀꯝꯗꯧꯅ ꯌꯥꯗ꯭ꯔꯤꯕꯖꯥꯠꯅꯣ? ꯑꯁꯨꯛ ꯆꯦꯛꯁꯤꯟꯅ ꯃꯅꯨꯡꯗ ꯇꯠꯂꯝꯂꯤꯕꯁꯤꯕꯣ?" "ꯏꯕꯨꯡꯉꯣ, ꯅꯪ ꯑꯀꯟꯕ ꯕ꯭ꯔꯦꯀꯔꯒꯨꯝꯕꯗ ꯊꯥꯗꯔꯝꯒꯅꯤ, ꯑꯗꯨꯅꯅꯤ꯫ ꯍꯧꯖꯤꯛꯇꯤ ꯀꯩꯁꯨꯝ ꯇꯧꯔꯔꯣꯏ꯫ ꯆꯠꯂꯣ, ꯆꯠꯂꯣ꯫ ꯑꯗꯣ ꯑꯪꯀꯜ, ꯄꯩꯁꯥꯗꯤ?" "ꯑꯦ, ꯀꯔꯤꯒꯤ ꯄꯩꯁꯥꯅꯣꯗ? ꯆꯠꯂꯣ, ꯆꯠꯂꯣ꯫ ꯑꯪꯀꯜꯁꯦ ꯌꯥꯝ ꯐꯩꯌꯦ꯫" "ꯐꯕꯅꯤ, ꯐꯕꯅꯤ꯫ ꯆꯠꯂꯣ, ꯆꯠꯂꯣ, ꯆꯠꯂꯣ꯫" ꯇꯣꯅꯤꯗꯣ ꯌꯥꯝꯅ ꯍꯔꯥꯎꯅ ꯃꯤꯑꯣꯏ ꯑꯗꯨꯗ ꯌꯥꯝꯅ ꯊꯥꯒꯠ ꯋꯥꯍꯩ ꯍꯥꯏꯔꯝꯂꯕ ꯃꯇꯨꯡꯗ ꯒꯥꯔꯤ ꯑꯗꯣ ꯌꯥꯡꯅ ꯑꯃꯨꯛ ꯊꯧꯔꯛꯂꯦ꯫ ꯃꯁꯤꯗꯒꯤꯗꯤ ꯅꯤꯄꯥ ꯑꯗꯨꯁꯨ ꯃꯅꯥꯛ ꯑꯗꯥꯏꯗ ꯂꯩꯔꯝꯕ ꯊꯣꯡꯒꯥꯜ ꯂꯩꯔꯛ ꯑꯃꯗ ꯑꯗꯨꯃꯛ ꯆꯪꯈ꯭ꯔꯦ꯫ ꯇꯣꯅꯤꯗꯣ ꯃꯍꯥꯛꯀꯤ ꯒꯥꯔꯤ ꯑꯗꯨ ꯌꯥꯡꯅ ꯍꯣꯔꯣꯟ ꯈꯣꯡ ꯈꯣꯡꯗꯨꯅ ꯊꯧꯔꯛꯂꯤ꯫ ꯀꯅꯥ ꯑꯃꯠꯇꯁꯨ ꯊꯦꯡꯅꯔꯛꯇꯦ꯫ ꯂꯥꯛꯄꯁꯨ ꯂꯩꯇꯦ, ꯍꯥꯏꯊꯔꯛꯄꯁꯨ ꯂꯩꯇꯦ꯫ ꯇꯣꯅꯤꯅ, "ꯀꯔꯤ ꯂꯩꯀꯥꯏꯅꯣꯅꯦ ꯇꯧꯔꯤꯕꯁꯤꯕꯣ? ꯅꯠꯇꯦꯅꯦ, ꯃꯇꯝꯁꯨ ꯐꯅ ꯉꯜꯂꯤꯕꯅꯤ꯫ ꯕꯖꯥꯔ ꯆꯠꯄ ꯃꯤꯁꯨ ꯑꯃꯠꯇ ꯍꯥꯏꯊꯔꯛꯇꯦ, ꯑꯗꯨꯒ ꯕꯖꯥꯔ ꯀꯥꯕꯁꯨ ꯑꯃꯠꯇ ꯍꯥꯏꯒꯠꯂꯛꯇꯦ꯫ ꯑꯣꯟꯊꯣꯛꯄ ꯂꯝꯕꯤ ꯑꯃꯗ ꯍꯦꯛ ꯂꯥꯛꯏꯗ ꯑꯩꯁꯦ꯫ ꯃꯁꯤꯒꯤ ꯅꯨꯄꯤ ꯁꯨꯟꯁꯤ ꯑꯁꯦ, ꯃꯁꯤꯒꯤ ꯍꯥꯛꯇꯛꯇ ꯑꯩꯁꯦ ꯉꯥꯎꯔ ꯆꯠꯇꯣꯔꯤꯕ ꯀꯔꯤꯅꯣ ꯈꯪꯗ꯭ꯔꯦ ꯇꯧꯔꯤꯁꯦ꯫" ꯃꯨꯔꯨꯝ ꯃꯨꯔꯨꯝ ꯁꯣꯜꯂꯒ ꯑꯁꯨꯝ ꯂꯥꯛꯄꯅ ꯂꯝꯕꯤ ꯑꯗꯣ ꯌꯧꯁꯤꯜꯂꯛꯂꯤ꯫ ꯇꯣꯅꯤꯗꯣ ꯃꯤꯄꯥꯏ ꯊꯥꯕꯥꯏꯕ ꯍꯦꯟꯒꯠꯂꯛꯂꯤ꯫ ꯄꯨꯡ ꯀꯌꯥ ꯇꯥꯔꯕꯒꯦ ꯌꯦꯡꯂꯨꯕꯗ 7 ꯍꯦꯜꯂꯒ ꯂꯩꯔꯝꯂꯦ꯫ ꯇꯣꯅꯤꯗꯣ ꯏꯄꯥ ꯄꯥꯈꯠꯅ ꯒꯥꯔꯤ ꯑꯗꯨ ꯌꯥꯡꯅ ꯑꯁꯨꯝ ꯊꯧꯔꯛꯂꯤ꯫ ꯂꯥꯏꯠꯀꯗꯣ ꯄꯨꯡꯉꯥꯟ ꯉꯥꯟꯅ ꯊꯥꯜꯂꯤꯕꯅꯤ꯫ ꯑꯁꯨꯝꯅ ꯇꯣꯅꯤꯅ ꯌꯥꯡꯅ ꯑꯁꯨꯝ ꯊꯧꯔꯛꯄꯗ ꯂꯝꯕꯤꯒꯤ ꯃꯇꯥꯏ ꯑꯃꯗ ꯅꯨꯄꯤ ꯑꯃ ꯆꯠꯂꯒ ꯂꯩꯔꯝꯂꯤ꯫ ꯇꯨꯡꯗꯒꯤ ꯍꯦꯛ ꯌꯦꯡꯕꯗ ꯅꯨꯄꯤ ꯑꯗꯣ ꯐꯅꯦꯛ ꯑꯃꯨꯕ ꯑꯃ ꯁꯦꯠꯂꯤ, ꯑꯗꯨꯒ ꯐꯨꯔꯤꯠ ꯉꯥꯡꯂꯩꯅꯕ ꯃꯟꯖꯨꯅꯕ ꯑꯃ ꯂꯤꯠꯂꯤ꯫ ꯑꯗꯨꯒꯤꯁꯨ ꯃꯊꯛꯇ ꯅꯨꯄꯤ ꯑꯗꯣ ꯃꯁꯝ ꯌꯥꯝꯅ ꯁꯥꯡꯉꯤ, ꯀꯨꯆꯨꯗꯤ ꯉꯧꯔꯣꯛ ꯉꯧꯏ, ꯇꯥꯏꯐꯦꯠ ꯇꯥꯅ꯫ ꯃꯗꯨ ꯈꯪꯂꯤꯕꯗꯤ ꯇꯣꯅꯤꯅ ꯇꯨꯡꯗꯒꯤ ꯅꯨꯄꯤ ꯑꯗꯨꯒꯤ ꯃꯈꯨꯠ ꯄꯥꯝꯕꯣꯝꯗꯒꯤꯅ ꯃꯈꯨꯠ ꯈꯨꯠꯁꯥ ꯐꯥꯎꯕ ꯎꯔꯤꯕꯅꯤ꯫ ꯃꯗꯨꯗꯅꯤ ꯇꯣꯅꯤꯅ ꯉꯧꯏ ꯍꯥꯏꯕ ꯈꯪꯂꯤꯕꯁꯤ꯫ ꯇꯣꯅꯤ ꯖꯔ ꯖꯔ ꯊꯧꯖꯤꯜꯂꯛꯇꯨꯅ ꯅꯨꯄꯤ ꯑꯗꯨꯒꯤ ꯃꯅꯥꯛꯇ ꯈꯥꯝꯂꯒ, "ꯏꯆꯟꯕꯨ ꯀꯗꯥꯏ ꯌꯧꯒꯗꯕꯅꯣ? ꯌꯨꯝꯂꯣꯝꯗ ꯍꯟꯒꯗꯕ꯭ꯔꯣ ꯅꯠꯇ꯭ꯔꯒꯅ ꯕꯖꯥꯔ ꯀꯥꯒꯗꯕ꯭ꯔꯣ?" ꯃꯇꯝ ꯑꯗꯨꯗ ꯅꯨꯄꯤ ꯑꯗꯨꯅ, "ꯑꯩꯁꯤꯕ꯭ꯔꯣ? ꯑꯩꯁꯦ ꯑꯁꯤꯗꯒꯤꯗ ꯊꯣꯡꯒꯥꯜ ꯑꯃꯗ ꯆꯪꯒꯗꯕꯅꯤ꯫ ꯏꯃꯥꯟꯅꯕꯤ ꯑꯃꯒ ꯂꯣꯏꯅꯅ ꯂꯥꯛꯄꯅꯤ꯫ ꯏꯃꯥꯟꯅꯕꯤꯗꯣ ꯌꯨꯝ ꯆꯪꯍꯧꯔꯦ꯫ ꯑꯩꯁꯨ ꯌꯨꯝ ꯌꯧꯅꯅꯕ ꯂꯥꯛꯂꯤꯕꯅꯤ꯫" "ꯑꯣ, ꯑꯗꯨꯒꯤ ꯑꯣꯏꯔꯦ꯫ ꯂꯥꯛꯑꯣ, ꯂꯥꯛꯑꯣ꯫ ꯑꯩ ꯒꯥꯔꯤꯁꯤꯗ ꯇꯣꯡꯃꯤꯟꯅꯈ꯭ꯔꯁꯤ꯫" ꯑꯗꯨꯝꯅ ꯍꯥꯏꯔꯛꯄꯗꯨꯗ ꯅꯨꯄꯤ ꯑꯗꯨꯅ "ꯍꯣꯏ, ꯍꯣꯏ" ꯍꯥꯏꯗꯨꯅ ꯃꯍꯥꯛꯁꯨ ꯀꯥꯈꯠꯂꯛꯂꯦ꯫ ꯃꯇꯝ ꯑꯗꯨꯗ ꯇꯣꯅꯤꯅ, "ꯏꯆꯜꯗꯤ ꯀꯔꯤ ꯃꯤꯡ ꯀꯧꯕ? ꯀꯌꯥꯝ ꯋꯥꯠꯂꯤꯕꯒꯦ ꯌꯧꯒꯗꯕ? ꯁꯤꯒꯤ ꯂꯩꯔꯛ ꯂꯝꯕꯤꯁꯤꯗꯤ ꯃꯤꯅ ꯌꯥꯝꯅ ꯀꯤꯅꯕ ꯃꯐꯝꯅꯤ꯫ "ꯁꯤꯗꯕꯨ ꯏꯆꯟꯅ ꯀꯃꯥꯏꯅꯅꯣꯅꯦ ꯅꯇꯣꯝꯇ ꯆꯠꯂꯒ ꯂꯩꯔꯝꯃꯤꯕꯁꯤꯕꯣ? ꯃꯤ ꯑꯃ ꯍꯧꯔꯒ ꯆꯠꯃꯤꯟꯅꯕꯁꯨ ꯌꯥꯏ, ꯐꯣꯟꯁꯨ ꯄꯥꯏꯅꯔꯝꯒꯅꯤ꯫" ꯇꯣꯅꯤꯗꯣ ꯃꯇꯣꯝꯇ ꯄꯪꯉꯥꯡꯗ ꯉꯥꯡꯉꯤ꯫ ꯑꯗꯨꯕꯨ ꯅꯨꯄꯤꯗꯨꯗꯤ ꯁꯨꯛꯈꯨꯝ ꯈꯨꯝꯂꯛꯇꯦ꯫ ꯇꯣꯅꯤꯅ, "ꯃꯤꯡ ꯍꯥꯏꯗ꯭ꯔꯁꯨ ꯀꯩꯁꯨ ꯀꯥꯏꯗꯦꯗ꯫ ꯑꯗꯣ ꯏꯆꯟꯒꯤ ꯈꯪꯅ ꯆꯥꯟꯅꯕ ꯃꯤꯒꯗꯤ ꯂꯩꯕ꯭ꯔꯣ? ꯑꯩꯗꯣ ꯑꯁꯤꯗ ꯏꯃꯥꯕꯣꯛ ꯍꯣꯏꯗ ꯆꯠꯂꯨꯕꯅꯦ꯫ ꯏꯃꯥꯕꯣꯛꯅ ꯗꯤꯋꯥꯂꯤꯒꯤ ꯀꯩꯅꯣꯝꯇꯪ ꯆꯥꯃꯤꯟꯅꯁꯦꯅ ꯍꯥꯏꯕ, ꯑꯗꯨꯗꯨꯒꯤ꯫ ꯑꯗꯩꯗꯨꯗ ꯑꯩꯁꯨ ꯍꯜꯂꯛꯄꯗ ꯈꯔ ꯊꯦꯡꯗꯣꯛꯈ꯭ꯔꯕ꯫" ꯇꯣꯅꯤꯅ ꯄꯉꯥꯡꯗ ꯉꯥꯡꯂꯤꯕꯗꯣ ꯅꯨꯄꯤ ꯑꯗꯨꯅ ꯁꯨꯛꯈꯨꯝ ꯈꯨꯝꯂꯛꯇꯦ꯫ ꯃꯗꯨꯗ ꯇꯣꯅꯤꯅ, "ꯀꯩꯗꯧꯔꯒꯦ ꯏꯆꯟ? ꯏꯍꯩ ꯍꯩꯅꯗ꯭ꯔꯕꯣ?" ꯑꯗꯨꯝꯅ ꯍꯥꯏꯔꯨꯕꯗꯨꯗ ꯅꯨꯄꯤ ꯑꯗꯨꯅ, "ꯀꯩꯁꯨ ꯇꯧꯗꯦ, ꯑꯩꯁꯦ ꯀꯩꯅꯣꯝꯃ ꯁꯨꯝ ꯈꯜꯂꯨꯔꯕ꯫ ꯍꯣꯏ ꯇꯥꯃꯣ, ꯇꯥꯃꯣꯁꯦ ꯃꯕꯨꯛ ꯌꯥꯝ ꯐꯩ꯫" "ꯍꯣꯏ, ꯈꯔ ꯐꯕꯅꯤ꯫ ꯑꯗꯣ ꯏꯆꯟꯒꯤ ꯃꯤꯡꯗꯤ ꯀꯩ ꯀꯧꯒꯦ?" "ꯑꯩꯒꯤ ꯃꯤꯡ ꯂꯩꯁꯅꯥ ꯀꯧꯏ꯫" "ꯂꯩꯁꯅꯥ? ꯑꯣ, ꯉꯁꯥꯏ ꯑꯩꯉꯣꯟꯗ ꯒꯥꯔꯤ ꯁꯦꯝꯂꯝꯕ ꯅꯤꯄꯥ ꯑꯗꯨꯅ, ꯑꯍꯜ ꯑꯗꯨꯅ ꯑꯩꯉꯣꯟꯗ ꯍꯥꯏꯔꯝꯕꯗꯨꯕꯨ ꯃꯐꯝ ꯑꯁꯤꯗ ꯁꯤꯈꯤꯕ ꯅꯨꯄꯤꯗꯨ ꯂꯩꯁꯅꯥ ꯀꯧꯋꯦꯗꯅ ꯍꯥꯏꯕꯅꯤ꯫ ꯃꯗꯨ ꯆꯨꯝ ꯇꯥ ꯃꯥꯜꯂꯦ꯫ ꯏꯆꯟꯒꯤ ꯃꯤꯡꯗꯨ ꯂꯩꯁꯅꯥ ꯍꯥꯏꯕ ꯅꯠꯇ꯭ꯔꯣ?" ꯃꯗꯨꯗ ꯇꯣꯅꯤꯒꯤ ꯇꯨꯡꯗ ꯇꯣꯡꯂꯤꯕ ꯅꯨꯄꯤ ꯑꯗꯨꯅ, "ꯍꯣꯏ, ꯃꯥꯅꯤ ꯇꯥꯃꯣ꯫" "ꯑꯣ, ꯉꯥꯏꯈꯣꯅꯦ, ꯃꯐꯝ ꯁ꯭ꯋꯥꯏꯗ ꯃꯤ ꯑꯃ ꯁꯤꯔꯒ ꯂꯩꯔꯝꯃꯦꯅ ꯍꯥꯏ꯫ ꯃꯗꯨ ꯅꯨꯄꯤꯅꯤ꯫ ꯅꯨꯄꯤꯗꯨꯒꯤ ꯃꯃꯤꯡꯅ ꯂꯩꯁꯅꯥ ꯀꯧꯋꯦꯅ ꯍꯥꯏ꯫ ꯆꯨꯝꯕ꯭ꯔꯣ, ꯅꯪꯕꯨ ꯈꯪꯕ꯭ꯔꯣ?" ꯑꯗꯨꯝꯅ ꯍꯥꯏꯔꯨꯕꯗꯨꯗ ꯅꯨꯄꯤ ꯑꯗꯣ ꯇꯨꯃꯤꯟꯅ ꯂꯩꯈ꯭ꯔꯦ꯫ ꯃꯁꯤꯗꯒꯤ ꯅꯨꯄꯤ ꯑꯗꯨꯅ, "ꯇꯥꯃꯣ, ꯌꯧꯔꯦ, ꯌꯧꯔꯦ, ꯑꯩꯒꯤ ꯂꯩꯐꯝ ꯍꯥꯏꯕꯗꯨ ꯌꯧꯔꯦ꯫" ꯑꯁꯨꯝꯅ ꯍꯥꯏꯔꯛꯄꯗ ꯇꯣꯅꯤꯅ, "ꯑꯣ, ꯐꯔꯦ, ꯐꯔꯦ, ꯑꯗꯨꯗꯤ ꯂꯩꯍꯧꯔꯣ, ꯑꯩꯁꯨ ꯑꯃꯨꯛ ꯆꯠꯈꯤꯅꯕ ꯇꯧꯔꯒꯦꯀꯣ꯫" ꯑꯗꯨꯝꯅ ꯍꯥꯏꯔꯛꯄꯗꯨꯗ ꯅꯨꯄꯤ ꯑꯗꯨꯅ ꯃꯥꯒꯤ ꯌꯨꯝꯗ ꯆꯪꯂꯒ ꯆꯥ ꯊꯛꯈꯤꯁꯤ, ꯑꯁꯨꯛ ꯋꯥꯅ ꯂꯥꯛꯄꯤꯔꯒ ꯊꯤꯟꯕꯤꯔꯝꯂꯒ ꯀꯔꯤꯃꯠꯇ ꯆꯥꯗꯅ ꯍꯟꯈꯤꯕꯗꯨ ꯅꯨꯡꯉꯥꯏꯇꯦ, ꯀꯩꯅꯣꯝꯇꯗꯤ ꯆꯥꯈꯣ ꯍꯥꯏꯗꯨꯅ ꯌꯥꯝꯅ ꯀꯟꯅ ꯍꯥꯏꯔꯛꯄꯗꯒꯤ ꯇꯣꯅꯤꯁꯨ ꯍꯧꯖꯤꯛꯀꯤ ꯎꯃꯪ ꯋꯥꯃꯪ ꯑꯗꯨ ꯂꯥꯟꯊꯣꯛꯀꯗꯕ ꯈꯔ ꯈꯛꯇꯃꯛ ꯉꯥꯏꯔꯛꯂꯦ꯫ ꯀꯩꯗꯧꯔꯨꯒꯃꯣ, "ꯐꯔꯦ, ꯑꯗꯨꯝ ꯐꯔꯦ, ꯉꯥꯏꯍꯥꯛꯇꯪ ꯊꯛ ꯆꯥꯈꯤꯒꯦ" ꯍꯥꯏꯗꯨꯅ ꯆꯪꯉꯛꯂꯤ꯫ ꯃꯁꯤꯗꯒꯤꯗꯤ ꯅꯨꯄꯤ ꯑꯗꯨꯅ ꯇꯣꯅꯤ ꯑꯗꯨꯕꯨ ꯎꯃꯪ ꯃꯅꯨꯡ ꯑꯗꯨꯗ ꯀꯣꯏꯄꯨꯗ ꯄꯨꯔꯤ, ꯃꯐꯝ ꯑꯃꯗꯒꯤ ꯃꯐꯝ ꯑꯃꯗ꯫ ꯃꯇꯝ ꯑꯗꯨꯗ ꯇꯣꯅꯤꯅ, "ꯀꯔꯤꯅꯣ ꯃꯁꯤꯒꯤ ꯅꯨꯄꯤ ꯑꯁꯤꯅ ꯇꯧꯔꯤꯕꯁꯤꯕꯣ? ꯀꯔꯤꯅꯣꯅꯦ ꯃꯥꯅ ꯇꯧꯔꯤꯁꯤꯕꯣ? ꯑꯩꯕꯨ ꯀꯣꯏꯄꯨ ꯄꯨꯔꯤ꯫ ꯏꯆꯟ ꯏꯕꯦꯝꯃ, ꯀꯗꯥꯏꯗꯅꯣ ꯅꯪꯅ ꯄꯨꯔꯤꯕꯁꯤꯕꯣ?" ꯃꯇꯝ ꯑꯗꯨꯗ ꯅꯨꯄꯤ ꯂꯩꯁꯅꯥ ꯑꯗꯨꯅ, "ꯁꯣꯝꯗ ꯂꯥꯛꯑꯣ, ꯁꯣꯝꯗ꯫ ꯑꯩꯈꯣꯏꯒꯤ ꯌꯨꯝꯗꯣ ꯁꯤꯗꯒꯤ ꯈꯔ ꯆꯠꯂꯒ ꯂꯩꯔꯤ꯫" ꯑꯁꯨꯝꯅ ꯍꯥꯏꯗꯨꯅ ꯇꯣꯅꯤꯕꯨ ꯀꯣꯏꯄꯨ ꯑꯁꯨꯝ ꯄꯨꯔꯤ꯫ ꯑꯁꯨꯝ ꯄꯨꯔꯛꯄꯗ ꯇꯣꯅꯤꯅ ꯂꯝꯕꯤ ꯑꯃꯒꯤ ꯃꯇꯥꯏꯗ, ꯍꯥꯏꯕꯗꯤ ꯃꯍꯥꯛꯅ ꯆꯠꯂꯤꯕ ꯈꯣꯡ ꯂꯝꯕꯤ ꯑꯗꯨꯒꯤ ꯃꯇꯥꯏꯗ ꯀꯔꯤꯒꯨꯝꯕ ꯑꯃ ꯊꯦꯡꯅꯔꯤ꯫ ꯃꯗꯨꯗꯤ ꯀꯅꯥꯒꯨꯝꯕ ꯃꯤꯑꯣꯏ ꯑꯃꯒꯤ ꯁꯔꯨ ꯁꯔꯥꯡ ꯑꯃ ꯃꯌꯥ ꯂꯥꯎꯅ ꯀꯥꯊꯣꯛꯂꯒ ꯃꯈꯨꯠ ꯃꯁꯥ ꯐꯟꯗꯣꯛꯂꯒ ꯂꯩꯔꯤꯕꯗꯣ, ꯂꯩꯃꯥꯏꯗ ꯇꯥꯔꯒ ꯂꯩꯔꯤꯕꯗꯨ ꯎꯔꯤ꯫ ꯃꯗꯨ ꯎꯕꯗ ꯇꯣꯅꯤꯅ, "ꯍꯩꯁ, ꯀꯔꯤꯅꯣ ꯑꯁꯤꯗꯤ? ꯑꯩꯅ ꯎꯔꯤꯕꯁꯤꯕꯨ ꯃꯥꯗꯤ ꯎꯗꯕ ꯖꯥꯠꯂꯥ? ꯑꯦ, ꯑꯁꯤꯗꯤ ꯃꯤ ꯑꯃꯒꯤ ꯄꯠꯊ ꯄꯨꯝꯊꯔꯕ ꯍꯛꯆꯥꯡꯅꯤꯅꯦ꯫ ꯏꯕꯦꯝꯃ ꯂꯩꯁꯅꯥ, ꯌꯦꯡꯉꯨꯅꯦ, ꯑꯁꯤꯗ ꯁꯤꯕꯨ ꯀꯔꯤꯅꯣ?" ꯇꯣꯅꯤꯅ ꯑꯗꯨꯝꯅ ꯍꯥꯏꯔꯒ ꯂꯩꯊꯣꯔꯛꯄꯗꯗꯤ ꯂꯩꯁꯅꯥ ꯂꯩꯔꯝꯗ꯭ꯔꯦ꯫ ꯍꯧꯖꯤꯛꯇ ꯇꯨꯡꯗ ꯃꯥꯡꯗ ꯆꯠꯃꯤꯟꯅꯔꯝꯂꯒ ꯂꯩꯔꯝꯗꯕ ꯑꯗꯨꯗ ꯇꯣꯅꯤ ꯑꯀꯣꯏꯕꯗꯨꯗ ꯀꯣꯏꯂꯩ ꯂꯩꯗꯨꯅ ꯌꯦꯡꯉꯤ꯫ ꯑꯗꯨꯒ ꯇꯣꯅꯤꯅ, "ꯑꯦ, ꯀꯗꯥꯏ ꯆꯠꯈ꯭ꯔꯖꯥꯠꯅꯣꯅꯦ? ꯂꯩꯁꯅꯥ! ꯂꯩꯁꯅꯥꯎ!" ꯇꯣꯅꯤꯅ ꯀꯧꯔꯕꯁꯨ ꯀꯅꯥ ꯑꯃꯠꯇ ꯈꯨꯝꯂꯛꯇꯕ ꯑꯗꯨꯗ ꯇꯣꯅꯤ ꯄꯥꯈꯠꯂꯗꯨꯅ ꯃꯍꯥꯛꯅ ꯍꯧꯖꯤꯛ ꯎꯈꯤꯕ ꯁꯔꯨ ꯁꯔꯥꯡ ꯑꯣꯜꯂꯕ ꯄꯠꯊ ꯄꯨꯝꯊꯔꯕ ꯀꯅꯥꯒꯨꯝꯕ ꯑꯃꯒꯤ ꯍꯛꯆꯥꯡ ꯑꯗꯨꯗ ꯌꯦꯡꯊꯣꯔꯛꯂꯤ꯫ ꯃꯇꯝ ꯑꯗꯨꯗ ꯇꯣꯅꯤꯅ ꯀꯅꯥꯅꯣ ꯍꯥꯏꯕꯗꯣ ꯈꯪꯗꯣꯛꯂꯒꯦ, ꯄꯠꯊ ꯄꯨꯝꯊꯔꯤꯕꯁꯤꯕꯨ ꯅꯨꯄꯤꯔ ꯅꯨꯄꯥꯔ ꯍꯥꯏꯕꯗꯣ ꯈꯪꯗꯣꯛꯂꯒꯦ ꯍꯥꯏꯗꯨꯅ ꯇꯣꯅꯤ ꯇꯞꯅ ꯇꯞꯅ ꯆꯪꯁꯤꯜꯂꯛꯂꯤ꯫ ꯃꯊꯃꯣꯏꯗꯁꯨ ꯈꯜꯂꯤꯕꯅꯤ, ꯃꯐꯝ ꯑꯁꯤꯗ ꯂꯩꯔꯝꯕ ꯅꯨꯄꯤ ꯑꯗꯨꯒꯤ ꯃꯃꯤꯡ ꯂꯩꯁꯅꯥ ꯀꯧꯏ ꯍꯥꯏꯕ ꯃꯍꯥꯛ ꯈꯪꯍꯧꯔꯕꯅꯤ꯫ ꯑꯗꯨꯒ ꯍꯥꯟꯅ ꯎꯃꯪ ꯑꯁꯤꯗ ꯁꯤꯈ꯭ꯔꯕ, ꯁꯔꯨ ꯁꯔꯥꯡ ꯑꯣꯜꯂꯒ ꯐꯪꯈ꯭ꯔꯕ ꯅꯨꯄꯤ ꯑꯗꯨꯒꯤ ꯃꯃꯤꯡꯁꯨ ꯂꯩꯁꯅꯥ ꯀꯧꯏ ꯍꯥꯏꯕꯁꯦ ꯃꯍꯥꯛꯅ ꯈꯪꯂꯤꯕꯅꯤ꯫ ꯃꯔꯝ ꯑꯗꯨꯅ ꯍꯧꯖꯤꯛ ꯃꯍꯥꯛꯀ ꯂꯥꯛꯃꯤꯟꯅꯈꯤꯕ ꯅꯨꯄꯤ ꯑꯗꯣ ꯃꯐꯝ ꯑꯁꯤꯗ ꯁꯤꯈ꯭ꯔꯕ ꯂꯩꯁꯅꯥ ꯍꯥꯏꯔꯤꯕ ꯅꯨꯄꯤ ꯑꯗꯨꯒꯤ ꯊꯋꯥꯏ ꯑꯣꯏꯔꯕ ꯖꯥꯠꯂꯥ ꯍꯥꯏꯗꯨꯅ ꯃꯍꯥꯛ ꯋꯥꯈꯜ ꯑꯁꯤ ꯈꯟꯅ ꯈꯟꯅ ꯑꯁꯨꯝ ꯆꯪꯁꯤꯜꯂꯛꯂꯤ꯫ ꯃꯍꯥꯛꯅ ꯑꯁꯨꯝ ꯆꯪꯁꯤꯜꯂꯛꯄꯗ ꯁꯔꯨ ꯁꯔꯥꯡ ꯑꯣꯜꯂꯕ, ꯄꯠꯊ ꯄꯨꯝꯊꯔꯕ ꯍꯛꯆꯥꯡ ꯑꯗꯨꯗ ꯃꯍꯥꯛ ꯍꯧꯖꯤꯛꯇꯤ ꯃꯅꯥꯛ ꯌꯧꯁꯤꯜꯂꯛꯂꯗꯨꯅ ꯌꯦꯡꯂꯤ꯫ ꯑꯗꯨꯝꯅ ꯌꯦꯡꯂꯤꯉꯩ ꯈꯪꯍꯧꯗꯅ ꯁꯔꯨ ꯁꯔꯥꯡ ꯑꯗꯣ ꯐꯠ ꯂꯥꯎꯅ ꯃꯍꯥꯛꯀꯤ ꯃꯀꯣꯛ ꯑꯗꯣ ꯇꯣꯅꯤꯗ ꯂꯩꯁꯤꯜꯂꯛꯂꯤ꯫ ꯑꯗꯨꯝꯅ ꯂꯩꯁꯤꯜꯂꯛꯄ ꯑꯗꯨꯗ ꯇꯣꯅꯤꯗꯤ ꯈꯪꯄ꯭ꯔꯦꯛ ꯈꯪꯗꯨꯅ ꯀꯟꯅ ꯂꯥꯎꯔꯒ ꯃꯐꯝ ꯑꯗꯨ ꯊꯥꯗꯣꯛꯇꯨꯅ ꯀꯣꯏꯆꯦꯟ ꯆꯦꯜꯂꯤ꯫ ꯑꯁꯨꯝꯅ ꯃꯍꯥꯛꯅ ꯎꯃꯪ ꯑꯗꯨꯒꯤ ꯃꯅꯨꯡꯗ ꯀꯣꯏꯆꯦꯟ ꯆꯦꯜꯂꯕꯁꯨ ꯎꯃꯪ ꯑꯗꯨꯗꯒꯤ ꯐꯥꯎꯗꯣꯛꯈꯤꯕ ꯌꯥꯕ ꯂꯝꯕꯤ ꯑꯃꯠꯇ ꯈꯪꯗ꯭ꯔꯦ꯫ ꯑꯃꯗ ꯑꯃꯨꯛ ꯆꯦꯟꯁꯟ, ꯑꯃꯗ ꯑꯃꯨꯛ ꯆꯦꯟꯁꯟ, ꯃꯍꯥꯛ ꯀꯗꯣꯝ ꯆꯦꯟꯒꯗꯕꯅꯣ ꯍꯥꯏꯕ ꯈꯪꯗꯅ ꯀꯣꯏꯂꯥꯎ ꯂꯥꯎꯔꯤ꯫ "ꯀꯅꯥ ꯀꯅꯥ ꯂꯩꯕꯒꯦ? ꯑꯩꯕꯨ ꯑꯃꯨꯛꯇ ꯀꯟꯕꯤꯌꯨ" ꯍꯥꯏꯗꯨꯅꯁꯨ꯫ ꯑꯗꯨꯕꯨ ꯃꯍꯥꯛꯅ ꯂꯥꯎꯔꯤꯕꯗꯣ ꯀꯅꯥ ꯑꯃꯠꯇꯅ ꯇꯥꯗꯦ꯫ ꯃꯔꯝꯗꯤ ꯃꯍꯥꯛꯅ ꯂꯩꯔꯤꯕꯁꯦ ꯈꯨꯜ ꯂꯩꯔꯤꯕ ꯂꯩꯀꯥꯏ ꯇꯥꯔꯤꯕꯗꯨꯗꯒꯤ ꯐꯅ ꯌꯥꯝꯅ ꯂꯥꯞꯂꯤꯕꯅꯤ꯫ ꯇꯣꯅꯤꯗꯣ ꯇꯧꯐꯝ ꯈꯪꯗꯦ, ꯇꯨꯃꯤꯟꯅ ꯂꯦꯞꯂꯒ ꯀꯗꯣꯝ ꯆꯠꯁꯤꯒꯦ ꯍꯥꯏꯗꯨꯅ ꯋꯥꯈꯜ ꯈꯟꯗꯨꯅ ꯂꯩꯔꯤ꯫ ꯇꯥꯟꯖꯥ ꯑꯗꯨꯗ ꯃꯍꯥꯛꯀꯤ ꯃꯅꯥꯛꯇ ꯀꯅꯥꯒꯨꯝꯕ ꯑꯃ ꯂꯥꯛꯄꯒꯤ ꯃꯑꯣꯡꯗ ꯁꯨꯔꯣꯠ ꯁꯨꯔꯣꯠ, ꯁꯨꯔꯣꯠ ꯁꯨꯔꯣꯠ ꯆꯪꯁꯤꯜꯂꯛꯂꯤ꯫ ꯃꯇꯝ ꯑꯗꯨꯗ ꯇꯣꯅꯤꯅ, "ꯀꯔꯤꯅꯣ? ꯑꯩꯒꯤ ꯏꯅꯥꯛꯇ ꯆꯪꯂꯛꯂꯤꯕꯁꯤꯕꯨ ꯃꯤꯗꯤ ꯃꯥꯟꯗꯦ꯫ ꯀꯅꯥꯒꯨꯝꯕ ꯃꯤ ꯑꯣꯏꯔꯕꯗꯤ ꯁꯣꯔꯣꯠ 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 ꯍꯥꯏꯔꯒ ꯑꯗꯨꯃꯛ ꯆꯪꯂꯛꯀꯗꯕꯅꯤ꯫ ꯑꯗꯨꯕꯨ ꯑꯁꯤꯗꯤ ꯑꯃꯨꯛ ꯆꯠꯂꯒ ꯂꯦꯞꯄ, ꯑꯃꯨꯛ ꯆꯠꯂꯒ ꯂꯦꯞꯄꯒꯤ ꯃꯑꯣꯡ ꯇꯧꯏ꯫ ꯏꯍꯦ, ꯑꯩꯗꯤ ꯀꯥꯎꯏꯗꯅ꯫ ꯃꯣꯕꯥꯏꯜ ꯂꯧꯊꯣꯛꯇꯨꯅ ꯑꯃꯨꯛꯇꯪ ꯌꯨꯝꯒꯤ ꯃꯤꯑꯣꯏꯗ ꯄꯥꯎ ꯄꯤꯒꯦ꯫" ꯇꯣꯅꯤꯅ ꯋꯥꯈꯜ ꯑꯁꯤ ꯍꯦꯛ ꯂꯥꯛꯄꯒ ꯃꯍꯥꯛꯀꯤ ꯃꯣꯕꯥꯏꯜ ꯑꯗꯣ ꯁꯠ ꯂꯧꯊꯣꯛꯏ꯫ ꯃꯣꯕꯥꯏꯜ ꯑꯗꯣ ꯇꯥꯛ ꯂꯥꯎ ꯄꯥꯏꯈꯠꯇꯨꯅ ꯊꯛ ꯂꯥꯎꯅ ꯃꯥꯒꯤ ꯃꯣꯕꯥꯏꯜ ꯑꯗꯨꯒꯤ ꯗꯤꯁꯄ꯭ꯂꯦ ꯑꯗꯨ ꯉꯥꯜꯍꯜꯂꯨꯕꯗꯗꯤ ꯃꯍꯥꯛꯀꯤ ꯍꯦꯛ ꯃꯅꯥꯛꯇ ꯁꯛꯐꯝ ꯀꯥꯏꯔꯕ, ꯃꯃꯥꯏ ꯄꯠꯂꯤ ꯄꯠꯂꯤ ꯇꯧꯔꯕ, ꯃꯨꯁꯤꯟ ꯃꯨꯅ ꯃꯁꯝ ꯃꯅꯥ ꯖ꯭ꯋꯥꯏ ꯖ꯭ꯋꯥꯏ ꯊꯥꯗꯔꯒ ꯃꯃꯤꯠ ꯑꯗꯨꯅ ꯏꯂꯪ ꯂꯪꯕ ꯅꯨꯄꯤ ꯑꯃ ꯃꯍꯥꯛꯀꯤ ꯐꯣꯟ ꯗꯤꯁꯄ꯭ꯂꯦ ꯑꯗꯨꯒꯤ ꯍꯦꯛ ꯃꯅꯥꯛꯇ, ꯍꯥꯏꯕꯗꯤ ꯇꯣꯅꯤꯒꯤ ꯈꯨꯗꯥꯡ ꯃꯅꯥꯛꯇ ꯂꯩꯔꯝꯂꯦ꯫ ꯑꯗꯨ ꯍꯦꯛ ꯎꯔꯨꯕꯗꯒꯤꯗꯤ ꯇꯣꯅꯤ ꯃꯍꯥꯛꯅ ꯄꯥꯏꯔꯤꯕ ꯃꯣꯕꯥꯏꯜ ꯐꯣꯟ ꯑꯗꯣ ꯂꯩꯃꯥꯏꯗ ꯄꯨꯗꯨꯞ ꯊꯥꯗꯈꯤ, ꯑꯗꯨꯒ ꯀꯟꯅ ꯆꯦꯜꯂꯤ꯫ ꯐꯅ ꯌꯥꯝꯅ ꯁꯥꯡꯅ ꯆꯦꯟꯊꯣꯔꯛꯂꯕ ꯃꯇꯨꯡꯗ ꯃꯍꯥꯛ ꯆꯞ ꯑꯃꯨꯛ ꯂꯦꯞꯄꯤ꯫ ꯀꯗꯣꯝ ꯆꯪꯒꯗꯕꯅꯣ ꯍꯥꯏꯕ ꯃꯍꯥꯛ ꯈꯪꯗ꯭ꯔꯦ꯫ ꯇꯣꯅꯤꯅ ꯃꯍꯥꯛꯉꯣꯟꯗ ꯉꯁꯤ ꯇꯧꯔꯤꯕꯁꯤꯕꯨ ꯀꯔꯤꯅꯣ? ꯑꯣꯟꯊꯣꯛꯄ ꯅꯨꯄꯤ ꯑꯃ ꯍꯦꯛ ꯈꯪꯅꯔꯨꯏꯗ ꯍꯥꯏꯗꯨꯅꯁꯨ ꯇꯛꯁꯤ ꯁꯣꯜꯂꯤꯕꯅꯤ꯫ ꯇꯣꯅꯤꯅ ꯑꯗꯨꯝꯅ ꯈꯜꯂꯒ ꯀꯣꯏꯂꯩ ꯂꯩꯔꯛꯄꯗ ꯃꯍꯥꯛꯅ ꯍꯧꯖꯤꯛ ꯉꯥꯜꯂꯝꯕ ꯃꯣꯕꯥꯏꯜ ꯑꯗꯨꯁꯨ ꯍꯧꯖꯤꯛꯇꯤ ꯃꯨꯠꯈ꯭ꯔꯕꯅꯤꯅ ꯀꯔꯤꯃꯠꯇ ꯎꯈꯤꯗ꯭ꯔꯦ꯫ ꯀꯗꯥꯏꯋꯥꯏꯗ ꯊꯥꯗꯔꯝꯕꯅꯣ ꯍꯥꯏꯕ ꯈꯪꯗ꯭ꯔꯦ꯫ ꯍꯧꯖꯤꯛ ꯃꯍꯥꯛꯀꯤ ꯃꯁꯥꯗ ꯃꯩ ꯑꯃꯠꯇ ꯌꯥꯎꯗ꯭ꯔꯦ꯫ ꯊꯥꯕꯜꯒꯤ ꯃꯉꯥꯜꯗꯒꯤ ꯐꯥꯎꯖꯤꯜꯂꯛꯄ ꯃꯃꯤ ꯁꯥꯃꯤꯕ ꯃꯃꯤꯁꯤꯡ ꯑꯗꯨ ꯅꯠꯇꯅ ꯃꯉꯣꯟꯗ ꯑꯉꯥꯟꯕ ꯂꯝꯕꯤ ꯑꯃꯠꯇ ꯂꯩꯇ꯭ꯔꯦ꯫ ꯂꯥꯏꯕꯛ ꯐꯕꯅ ꯇꯥꯟꯖꯥ ꯑꯗꯨꯗ ꯇꯣꯅꯤꯒꯤ ꯐꯣꯟꯗ ꯐꯣꯟ ꯀꯣꯜ ꯑꯃ ꯂꯥꯛꯈꯤ꯫ ꯇꯣꯅꯤ ꯉꯥꯜꯂꯤꯕ ꯃꯩꯉꯥꯜ ꯑꯗꯨꯒꯤ ꯃꯅꯥꯛꯇ ꯆꯪꯁꯤꯜꯂꯨꯒꯦ ꯇꯧꯕꯗ ꯐꯣꯟ ꯀꯣꯜ ꯑꯗꯨꯒꯤ ꯃꯩꯉꯥꯜ ꯑꯗꯨꯅ ꯌꯧꯗꯕ ꯖꯒꯥ ꯑꯃꯗ ꯃꯨꯁꯤꯟ ꯃꯨꯅ ꯀꯔꯤꯒꯨꯝꯕ ꯑꯃ ꯂꯦꯞꯂꯒ ꯂꯩꯔꯤꯕꯗꯣ ꯇꯣꯅꯤꯅ ꯑꯔꯥꯞꯄꯗꯒꯤ ꯑꯗꯨꯃꯛ ꯎꯔꯤ꯫ ꯇꯣꯅꯤꯅ, "ꯍꯩ, ꯑꯗꯨꯗ ꯂꯦꯞꯂꯤꯕꯗꯨꯕꯨ ꯀꯅꯥꯅꯣ? ꯍꯥ? ꯑꯗꯨꯗ ꯂꯩꯔꯤꯕꯗꯨꯕꯨ ꯀꯅꯥꯅꯣ ꯍꯥꯏꯕꯅꯤ? ꯑꯩꯅ ꯃꯐꯝ ꯑꯁꯤꯗ ꯂꯥꯛꯂꯤꯕꯁꯤ ꯑꯩꯒꯤ ꯅꯨꯡꯁꯤꯅꯖꯕꯤ ꯎꯅꯕ ꯂꯥꯛꯂꯤꯕꯅꯤ꯫ ꯑꯗꯨꯒ ꯅꯪꯅ ꯑꯩꯕꯨ ꯍꯥꯠꯅꯕ ꯍꯣꯠꯅꯔꯤꯕ ꯀꯔꯤꯒꯤꯅꯣ? ꯑꯩ ꯅꯪꯕꯨ ꯍꯥꯠꯄ ꯌꯥꯎꯈꯤꯗꯦ꯫" ꯇꯣꯅꯤꯅ ꯑꯗꯨꯝꯅ ꯍꯟꯅ ꯍꯟꯅ ꯍꯥꯏꯔꯕꯁꯨ ꯀꯔꯤꯃꯠꯇ ꯂꯦꯡꯕ ꯑꯣꯠꯄ ꯂꯧꯗꯅ ꯇꯨꯃꯤꯟꯅ ꯑꯗꯨꯃꯛ ꯂꯩꯔꯤ꯫ ꯃꯁꯤꯗꯒꯤꯗꯤ ꯐꯣꯟ ꯀꯣꯜ ꯂꯥꯛꯂꯝꯕ ꯑꯗꯨꯁꯨ ꯇꯨꯃꯤꯟꯅ ꯂꯩꯈ꯭ꯔꯦ, ꯍꯥꯏꯕꯗꯤ ꯔꯤꯡ ꯂꯣꯏꯈ꯭ꯔꯦ꯫ ꯃꯁꯤꯗꯒꯤꯗꯤ ꯑꯗꯨꯃꯛ ꯐꯣꯟ ꯑꯗꯣ ꯃꯨꯠꯈ꯭ꯔꯦ꯫ ꯇꯣꯅꯤ ꯃꯀꯣꯛ ꯑꯗꯨ ꯄꯥꯏꯗꯨꯅ, "ꯑꯁ, ꯑꯁ꯭ꯋꯥꯏ ꯖꯒꯥꯁꯤꯗ ꯂꯩꯈꯤꯕꯅꯤꯅꯦ꯫ ꯑꯩ ꯀꯃꯥꯏꯅ ꯇꯧꯅꯤ ꯇꯧꯔꯤꯁꯤꯗꯤ? ꯅꯣꯡ ꯉꯥꯟꯒꯗꯕꯁꯨ ꯋꯥꯠꯂꯝꯈꯤꯅꯤ꯫ ꯅꯨꯃꯤꯠ ꯇꯥꯕꯗ ꯉꯥꯏꯔꯤꯕꯅꯤ꯫ ꯑꯁ, ꯑꯩ ꯀꯗꯥꯏꯗꯁꯨ ꯅꯨꯄꯤꯗꯨꯕꯨ ꯑꯣꯏꯅ ꯊꯤꯜꯂꯨꯔꯤꯕ?" ꯑꯁꯨꯝꯅ ꯈꯜꯂꯒ ꯂꯩꯔꯤꯉꯩ ꯇꯣꯅꯤꯒꯤ ꯐꯣꯟꯗꯣ ꯑꯃꯨꯛꯀꯁꯨ ꯀꯣꯜ ꯂꯥꯛꯂꯤ꯫ ꯍꯟꯗꯛꯃꯨꯛꯀꯤ ꯇꯣꯅꯤ ꯑꯀꯤꯕ ꯄꯨꯝꯅꯃꯛ ꯈꯥꯡꯖꯤꯟꯗꯨꯅ ꯃꯐꯝ ꯑꯗꯨꯒꯤ ꯑꯃꯨꯕ ꯑꯃ ꯂꯩꯔꯤꯕ ꯑꯗꯨꯒꯤ ꯃꯅꯥꯛꯇ ꯂꯩꯔꯤꯕ ꯐꯣꯟ ꯑꯗꯣ ꯂꯧꯅꯅꯕ ꯄꯔꯞ ꯄꯔꯞ ꯑꯗꯨꯃꯛ ꯆꯪꯁꯤꯜꯂꯛꯂꯤ꯫ ꯁꯤꯔꯁꯨ ꯌꯥꯔꯦ ꯍꯥꯏꯗꯨꯅ ꯈꯜꯂꯒ ꯂꯥꯛꯂꯤꯕꯅꯤ꯫ ꯇꯣꯅꯤꯅ ꯃꯅꯥꯛ ꯅꯛꯅ ꯆꯪꯁꯤꯜꯂꯨꯔꯒ ꯐꯣꯟ ꯑꯗꯣ ꯇꯥꯞ ꯄꯥꯏꯈꯠꯂꯤ꯫ ꯇꯣꯅꯤꯅ, "ꯑꯦ, ꯑꯩꯅ ꯉꯁꯥꯏꯗꯒꯤ ꯑꯃꯨꯕ ꯑꯃ ꯂꯦꯞꯄꯒ ꯂꯩꯔꯦ ꯍꯥꯏꯗꯅ ꯀꯣꯏꯂꯥꯎ ꯂꯥꯎꯔꯤꯕꯁꯤꯗꯤ ꯃꯇꯣꯟ ꯇꯦꯛꯈ꯭ꯔꯕ ꯃꯅꯥ ꯄꯨꯡꯕ ꯎ ꯑꯃꯅꯤꯗꯅ꯫ ꯏꯍꯦ, ꯑꯩꯗꯤ ꯃꯤ ꯑꯃ ꯂꯦꯞꯄ ꯃꯥꯜꯂꯨꯔꯦ꯫" ꯑꯁꯨꯝꯅ ꯈꯜꯂꯒ ꯇꯣꯅꯤꯅ ꯐꯣꯟ ꯑꯗꯣ ꯁꯠ ꯑꯣꯛꯈꯠꯂꯤ꯫ ꯇꯥꯟꯖꯥꯗꯨꯗ ꯇꯣꯅꯤꯒꯤ ꯁꯌꯦꯡꯗ ꯄꯣꯞ ꯂꯥꯎꯅ ꯀꯔꯤꯒꯨꯝꯕ ꯑꯃꯅ ꯄꯥꯏꯔꯛꯄꯗꯒꯤ ꯃꯍꯥꯛ ꯈꯪꯄ꯭ꯔꯦꯛ ꯈꯪꯂꯒ ꯐꯣꯟ ꯑꯗꯣ ꯑꯃꯨꯛꯁꯨ ꯇꯥꯈ꯭ꯔꯦ꯫ ꯇꯨꯡ ꯍꯟꯅ ꯌꯦꯡꯂꯨꯕꯗꯗꯤ ꯀꯔꯤꯁꯨ ꯂꯩꯔꯝꯗꯦ꯫ ꯇꯣꯅꯤꯅ ꯐꯣꯟ ꯑꯗꯣ ꯂꯧꯈꯠꯀꯦ ꯍꯥꯏꯗꯨꯅ ꯇꯧꯔꯨꯕꯗꯗꯤ ꯐꯣꯟ ꯑꯗꯣ ꯀꯗꯥꯏ ꯆꯠꯈ꯭ꯔꯕꯅꯣ ꯍꯥꯏꯕ ꯃꯍꯥꯛ ꯈꯪꯗ꯭ꯔꯦ꯫ ꯇꯣꯅꯤꯅ ꯐꯣꯟ ꯀꯣꯜ ꯑꯗꯨꯗꯤ ꯑꯣꯛꯈꯠꯈ꯭ꯔꯕꯅꯤ꯫ ꯑꯗꯨꯅ ꯃꯍꯥꯛꯅ ꯍꯧꯖꯤꯛ ꯂꯩꯔꯤꯕ ꯖꯒꯥ ꯑꯃꯗꯤ ꯂꯝ ꯑꯁꯦ ꯂꯣꯏꯅꯃꯛ ꯐꯣꯟ ꯑꯗꯨꯗ ꯄꯪꯂꯥꯎꯗ ꯂꯥꯎꯗꯨꯅ ꯍꯥꯏꯔꯤ꯫ ꯐꯣꯟ ꯑꯗꯣ ꯀꯗꯥꯏꯗ ꯂꯩꯕꯅꯣ ꯍꯥꯏꯕꯗꯤ ꯃꯍꯥꯛ ꯈꯪꯕ ꯅꯠꯇ꯭ꯔꯤ꯫ ꯑꯗꯨꯕꯨ ꯁ꯭ꯋꯥꯏꯗ ꯇꯥꯈꯤꯕꯅꯤꯅ ꯁ꯭ꯋꯥꯏꯗ ꯁꯣꯏꯗꯅꯃꯛꯀꯤ ꯂꯩꯔꯝꯒꯅꯤ ꯍꯥꯏꯗꯨꯅ ꯂꯥꯎꯔꯤꯕꯅꯤ꯫ ꯑꯗꯨꯒꯗꯤ ꯇꯣꯅꯤꯅ ꯂꯩꯔꯤꯕ ꯖꯒꯥꯗꯨꯗꯒꯤ ꯐꯅ ꯌꯥꯝꯅ ꯊꯥꯞꯅ ꯀꯣꯜ ꯑꯃꯨꯛ ꯂꯥꯛꯂꯤ꯫ ꯐꯣꯟ ꯀꯣꯜ ꯂꯥꯛꯄꯒꯤ ꯉꯥꯜꯂꯛꯄ ꯑꯃꯗꯤ ꯔꯤꯡꯇꯣꯟ ꯑꯗꯨꯗ ꯇꯣꯅꯤꯅ, "ꯑꯦ, ꯁ꯭ꯋꯥꯏꯗ ꯍꯧꯖꯤꯛꯀꯤ ꯇꯥꯈꯤꯕ ꯐꯣꯟꯗꯨꯕꯨ ꯑꯥꯗ ꯑꯣꯏꯅ ꯈꯤꯡꯉꯛꯂꯦꯅꯦ꯫" ꯑꯁꯨꯝꯅ ꯈꯜꯂꯒ ꯇꯣꯅꯤꯅ ꯐꯣꯟ ꯔꯤꯡ ꯂꯥꯛꯏꯕ ꯑꯗꯨꯒꯤ ꯃꯅꯥꯛ ꯇꯝꯅ ꯆꯦꯟꯁꯤꯜꯂꯤ꯫ ꯑꯗꯨꯝꯅ ꯆꯦꯟꯁꯤꯜꯂꯛꯄ ꯃꯇꯝꯗ ꯃꯍꯥꯛꯀꯤ ꯃꯈꯣꯡꯗ ꯀꯔꯤꯒꯨꯝꯕ ꯑꯃ ꯂꯧꯁꯤꯟꯕꯗꯒꯤ ꯃꯍꯥꯛ ꯂꯧꯁꯤꯟꯗꯨꯅ ꯇꯨꯔꯤ, ꯑꯗꯨꯒ ꯃꯀꯣꯛ ꯑꯗꯨꯅ ꯎ ꯑꯃꯒꯤ ꯐꯩꯗꯨꯅ ꯂꯩꯔꯤꯕ ꯑꯇꯦꯛꯄ ꯎ ꯑꯃꯗ ꯊꯣꯝꯖꯤꯟꯕꯗꯒꯤ ꯃꯍꯥꯛ ꯒ꯭ꯌꯥꯟ ꯑꯗꯨꯃꯛ ꯇꯥꯈꯤꯗ꯭ꯔꯦ꯫ ꯑꯁꯣꯝꯗꯅ ꯀꯝꯗꯧꯔꯤ? ꯖꯤꯀꯣꯜꯗꯣ ꯃꯍꯥꯛꯀꯤ ꯃꯅꯥꯛꯇ ꯇꯣꯅꯤꯒꯤ ꯃꯃꯥ ꯃꯄꯥ ꯂꯥꯛꯂꯤ꯫ ꯃꯃꯥꯟꯅꯕ ꯃꯊꯪ ꯃꯊꯪ ꯑꯁꯨꯝ ꯍꯪꯂꯛꯄꯗ ꯖꯤꯀꯣꯜꯒꯤ ꯃꯅꯥꯛ ꯌꯧꯔꯛꯂꯕꯅꯤ꯫ ꯃꯇꯝ ꯑꯗꯨꯗ ꯇꯣꯅꯤꯒꯤ ꯃꯃꯥ ꯃꯄꯥꯅ ꯖꯤꯀꯣꯜꯗ, "ꯅꯍꯥꯛꯀꯤ ꯅꯃꯥꯟꯅꯕꯗꯣ ꯉꯁꯤ ꯀꯗꯥꯏ ꯀꯗꯥꯏꯗ ꯊꯦꯡꯅꯈꯤꯕꯒꯦ? ꯅꯪꯒ ꯋꯥꯔꯤꯒ ꯁꯥꯟꯅꯈꯤꯕ꯭ꯔꯥ?" ꯍꯥꯏꯗꯨꯅ ꯍꯪꯉꯤ꯫ ꯃꯇꯝ ꯑꯗꯨꯗ ꯖꯤꯀꯣꯜꯅ, "ꯁꯥꯟꯅꯈꯤ ꯏꯃꯥ, ꯃꯥ ꯉꯁꯤꯁꯦ ꯗꯤꯋꯥꯂꯤꯒꯤ ꯃꯥꯒ ꯈꯪꯅꯖꯕ ꯅꯨꯄꯤ ꯑꯗꯨꯒꯤ ꯃꯅꯥꯛꯇ ꯒꯤꯐ ꯕꯣꯛꯁ ꯑꯃ ꯄꯤꯒꯅꯤ ꯍꯥꯏꯅ ꯆꯠꯈꯤꯕꯅꯤ꯫ ꯇꯧꯕꯇꯕꯨ ꯃꯥꯅ ꯈꯪꯅꯔꯤꯕ ꯅꯨꯄꯤ ꯑꯗꯨꯒꯤ ꯂꯩꯀꯥꯏ ꯑꯗꯨ ꯌꯧꯕꯗ ꯆꯪꯕꯗ ꯎꯃꯪ ꯑꯣꯏ ꯀꯔꯤ ꯑꯣꯏ ꯇꯧꯕ, ꯃꯤ ꯇꯥꯗꯕ, ꯌꯥꯝꯅ ꯇꯝꯅꯕ ꯂꯥꯏ ꯇꯤꯟꯒꯤ ꯑꯣꯏꯅ ꯇꯧꯕ ꯃꯐꯝ ꯑꯃ ꯂꯩꯕꯅꯤ꯫ ꯃꯗꯨꯗ ꯐꯥꯎꯔꯛꯄꯗ ꯃꯥꯁꯤ ꯂꯥꯏ ꯑꯣꯛꯅꯈ꯭ꯔꯕ ꯈꯪꯗꯦ꯫" ꯖꯤꯀꯣꯜꯒꯤ ꯋꯥꯐꯝ ꯑꯗꯨ ꯇꯥꯕꯗ ꯃꯌꯥꯝ ꯑꯗꯨꯗ ꯑꯣꯏꯅ ꯆꯠꯂꯁꯤ ꯍꯥꯏꯅꯔꯤ꯫ ꯃꯗꯨꯗ ꯖꯤꯀꯣꯜꯅ, "ꯑꯗꯨꯗ ꯂꯩ ꯂꯩꯇꯦ ꯍꯥꯏꯕꯗꯤ ꯑꯩꯁꯨ ꯈꯪꯗ꯭ꯔꯦ꯫ ꯃꯥ ꯑꯇꯣꯞꯄ ꯃꯐꯝꯗ ꯊꯛꯇꯨꯅ ꯆꯥꯗꯨꯅ ꯂꯩꯔꯝꯕꯁꯨ ꯌꯥꯏ ꯉꯁꯤ ꯗꯤꯋꯥꯂꯤꯒꯤ꯫ ꯑꯗꯣ ꯑꯩꯈꯣꯏ ꯑꯃꯥꯏꯕ ꯑꯝꯇꯪꯗꯤ ꯌꯥꯎꯍꯟꯕꯅ ꯐꯒꯅꯤ꯫" ꯑꯗꯨꯝꯅ ꯍꯥꯏꯔꯛꯄꯗ ꯇꯣꯅꯤꯒꯤ ꯃꯃꯥꯒ ꯃꯄꯥꯒꯅ ꯃꯗꯨꯅ ꯆꯨꯝꯒꯗꯕ ꯃꯥꯜꯂꯤ ꯍꯥꯏꯗꯨꯅ ꯖꯤꯀꯣꯜ ꯍꯣꯏꯒꯤ ꯃꯥꯃ ꯊꯣꯛꯄ ꯑꯃ ꯑꯃꯥꯏꯕ ꯍꯦꯝꯆꯥꯟ ꯍꯥꯏꯗꯅ ꯂꯩꯕꯗꯣ ꯀꯧꯔꯤ꯫ ꯑꯃꯥꯏꯕ ꯍꯦꯝꯆꯥꯟꯅ ꯇꯣꯅꯤꯒꯤ ꯃꯔꯝꯗ ꯌꯦꯡꯕ ꯃꯇꯝꯗ ꯈꯪꯂꯦ, ꯃꯍꯥꯛ ꯍꯧꯖꯤꯛ ꯁꯤꯔꯕ ꯅꯥꯕ ꯈꯪꯗꯕ ꯃꯈꯩ ꯆꯥꯎꯔꯕ ꯎꯃꯪ ꯑꯃꯒꯤ ꯃꯅꯨꯡꯗ ꯉꯥꯎꯆꯠꯅꯗꯨꯅ ꯂꯩꯔꯤ ꯍꯥꯏꯕꯁꯦ ꯈꯪꯕ ꯉꯝꯂꯦ꯫ ꯀꯅꯥꯒꯨꯝꯕ ꯃꯤꯑꯣꯏ ꯑꯃꯒꯤ ꯊꯋꯥꯏꯅ ꯃꯍꯥꯛꯄꯨ ꯀꯣꯏꯄꯨ ꯄꯨꯗꯨꯅ ꯆꯠꯂꯦ ꯍꯥꯏꯕꯗꯒꯤ ꯃꯌꯥꯝ ꯄꯨꯝꯅꯃꯛ ꯑꯗꯣ ꯄꯥꯈꯠꯅꯔꯗꯨꯅ ꯖꯤꯀꯣꯜꯅ ꯍꯥꯏꯔꯤꯕ ꯎꯃꯪ ꯑꯗꯨꯗ ꯇꯝꯅ ꯂꯥꯛꯂꯤ꯫ ꯄꯥꯎ ꯑꯁꯦ ꯇꯣꯅꯤꯒ ꯈꯪꯅꯖꯕ ꯁꯨꯟꯁꯤ ꯍꯥꯏꯔꯤꯕ ꯅꯨꯄꯤ ꯑꯗꯨꯗꯁꯨ ꯇꯝꯈ꯭ꯔꯕꯅꯤ꯫ ꯃꯁꯤꯗꯒꯤꯗꯤ ꯁꯨꯟꯁꯤꯅꯁꯨ ꯃꯈꯣꯏꯒꯤ ꯃꯃꯥ ꯃꯄꯥ ꯑꯃꯗꯤ ꯂꯩꯀꯥꯏꯒꯤ ꯃꯤꯑꯣꯏ ꯈꯔꯒ ꯇꯧꯗꯨꯅ ꯎꯃꯪ ꯑꯗꯣꯝꯗ ꯂꯥꯛꯂꯤ꯫ ꯃꯈꯣꯏꯅ ꯈꯔ ꯅꯛꯄꯅꯤꯅ ꯍꯥꯟꯅ ꯊꯤꯔꯝꯂꯕꯅꯤ꯫ ꯑꯁꯨꯝꯅ ꯃꯈꯣꯏ ꯃꯥꯏꯀꯩ ꯑꯅꯤ ꯊꯣꯝꯖꯤꯟꯅꯔꯛꯂꯤ꯫ ꯇꯥꯟꯖꯥ ꯑꯗꯨꯗ ꯑꯁꯣꯝꯗꯅ ꯀꯝꯗꯧꯔꯤ? ꯇꯣꯅꯤꯗꯣ ꯃꯍꯥꯛ ꯒ꯭ꯌꯥꯟ ꯇꯞꯅ ꯂꯥꯛꯂꯤ꯫ ꯃꯍꯥꯛꯅ ꯒ꯭ꯌꯥꯟ ꯂꯥꯛꯄ ꯃꯇꯝꯗꯗꯤ ꯆꯥꯎꯔꯕ ꯎ ꯑꯃꯒꯤ ꯐꯩꯔꯦꯜ ꯑꯃꯗ ꯃꯍꯥꯛꯁꯦ ꯐꯝꯂꯒ ꯂꯩꯔꯝꯃꯤ꯫ ꯃꯈꯣꯡ ꯐꯥꯡꯇꯣꯛꯂꯒ ꯎ ꯑꯗꯨꯗ ꯌꯥꯟꯊꯔꯒ, ꯎ ꯑꯗꯨꯒꯤ ꯃꯁꯥꯗ ꯌꯥꯟꯊꯔꯒ ꯎ ꯑꯗꯨꯗ ꯃꯀꯣꯛ ꯑꯗꯣ ꯉꯥꯊꯔꯒ ꯂꯩꯔꯝꯂꯤꯕꯅꯤ꯫ ꯇꯣꯅꯤꯅ, "ꯀꯔꯤꯅꯣ? ꯎꯒꯤ ꯎꯁꯥꯁꯤꯗ ꯈꯣꯡ ꯐꯥꯡꯇꯣꯛꯂꯒ ꯑꯩꯁꯦ ꯐꯝꯂꯦ꯫ ꯇꯨꯡꯗꯅ ꯎ ꯑꯆꯧꯕ ꯑꯃ ꯍꯧꯔꯤ꯫ ꯑꯩꯅ ꯂꯩꯔꯤꯕꯁꯤ ꯎꯊꯛꯅꯤ꯫ ꯀꯔꯝꯍꯥꯏꯅ ꯑꯩꯗꯤ ꯎꯊꯛꯁꯤꯗ ꯀꯥꯈꯠꯂꯝꯃꯤꯕ?" ꯋꯥꯈꯜ ꯈꯜꯂꯒ ꯂꯩꯔꯤꯉꯩ ꯎ ꯑꯗꯨꯒꯤ ꯃꯊꯛꯂꯣꯝꯗ ꯀꯔꯤꯒꯨꯝꯕ ꯑꯃ ꯁ꯭ꯔꯣꯛ ꯁ꯭ꯔꯣꯛ, ꯁ꯭ꯔꯣꯛ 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 ꯂꯥꯎꯅ ꯁꯨꯝ ꯀꯨꯝꯊꯔꯛꯄꯗꯨꯗ, "ꯀꯩꯅꯣꯅꯦ, ꯎꯁꯤꯗ ꯈꯦꯠꯂ ꯈꯦꯠꯂ ꯀꯨꯝꯊꯔꯛꯏꯁꯤꯕꯣ?" ꯍꯥꯏꯗꯨꯅ ꯌꯦꯡꯈꯠꯂꯨꯕꯗꯗꯤ ꯅꯨꯄꯤ ꯑꯃ ꯃꯀꯣꯛ ꯆꯨꯡꯊꯔꯒ ꯃꯁꯝ ꯑꯗꯨꯅ ꯖꯣꯝ ꯖꯣꯝ ꯇꯥꯔꯒ ꯃꯉꯛ ꯑꯗꯨꯅ ꯂꯩꯈꯠꯇꯨꯅ ꯇꯣꯅꯤꯗ ꯃꯃꯤꯠ ꯑꯗꯨꯅ ꯉꯥꯡꯁꯪ ꯉꯥꯡꯅ ꯌꯦꯡꯂꯒ ꯀꯨꯝꯊꯔꯛꯂꯤꯕꯗꯨ ꯎꯕꯗ ꯇꯣꯅꯤ ꯌꯥꯝꯅ ꯀꯟꯅ ꯂꯥꯎꯔꯤ꯫ ꯇꯣꯅꯤꯅ ꯀꯟꯅ ꯂꯥꯎꯕꯒꯤ ꯈꯣꯟꯖꯦꯜ ꯑꯗꯨ ꯁꯨꯟꯁꯤꯍꯣꯏꯒꯤ ꯀꯥꯡꯕꯨ ꯑꯃꯗꯤ ꯁꯨꯟꯁꯤꯁꯨ ꯇꯥꯔꯦ, ꯍꯥꯏꯕꯗꯤ ꯃꯈꯣꯏ ꯎꯃꯪ ꯑꯗꯨꯒꯤ ꯃꯅꯥꯛ ꯌꯧꯁꯤꯜꯂꯛꯂꯕꯅꯤ꯫ ꯃꯈꯣꯏꯅꯁꯨ ꯃꯥꯏꯕ ꯑꯃ ꯂꯣꯏꯅꯔꯛꯂꯤꯕꯅꯤ꯫ ꯃꯁꯤꯗꯒꯤꯗꯤ ꯃꯌꯥꯝꯗꯣ ꯇꯣꯅꯤꯅ ꯂꯥꯎꯕꯒꯤ ꯈꯣꯟꯖꯦꯜ ꯑꯗꯨ ꯇꯥꯕꯗ ꯃꯈꯣꯏ ꯄꯨꯂꯞ ꯊꯣꯝꯖꯤꯟꯅꯔꯛꯂꯤ꯫ ꯃꯇꯝ ꯑꯗꯨꯗ ꯇꯣꯅꯤꯗꯤ ꯌꯥꯝꯅ ꯀꯟꯅ ꯂꯥꯎꯔꯒ ꯃꯃꯤꯠ ꯆꯦꯠꯆꯦꯠ ꯎꯏꯁꯤꯟꯗꯨꯅ ꯈꯥꯡꯂꯤ, ꯑꯗꯨꯒ ꯎ ꯑꯗꯨꯗꯁꯨ ꯀꯟꯅ ꯀꯣꯟꯗꯨꯅ ꯈꯥꯡꯂꯤꯕꯅꯤ꯫ ꯑꯗꯨꯝꯅ ꯂꯩꯔꯤꯉꯩ ꯃꯇꯝ ꯑꯗꯨꯗ ꯇꯣꯅꯤꯒꯤ ꯃꯁꯥꯗ ꯀꯔꯤꯒꯨꯝꯕ ꯏꯪ ꯏꯪ ꯂꯥꯎꯕ ꯑꯃꯅ ꯊꯦꯡꯂꯛꯄꯗꯒꯤ ꯇꯣꯅꯤ ꯀꯟꯅ ꯀꯟꯅ ꯂꯥꯎꯔꯒ ꯃꯍꯥꯛꯅ ꯂꯩꯔꯤꯕ ꯎ ꯑꯗꯨꯗꯒꯤ ꯆꯣꯡꯊꯕꯗ ꯌꯥꯝꯅ ꯋꯥꯡꯂꯝꯕꯗꯒꯤ ꯃꯍꯥꯛ ꯂꯩꯃꯥꯏꯗ ꯐꯨꯖꯤꯟꯗꯨꯅ ꯇꯥꯁꯤꯜꯂꯤ꯫ ꯃꯗꯨꯗ ꯃꯍꯥꯛꯀꯤ ꯌꯦꯠ ꯊꯪꯕ ꯃꯈꯣꯡꯒꯤ ꯈꯨꯔꯥꯏ ꯑꯗꯨꯁꯨ ꯇꯦꯛꯇꯨꯅ ꯁꯔꯨ ꯄꯨꯡꯀꯥꯏ ꯀꯥꯏꯗꯨꯅ ꯁꯔꯨ ꯀꯥꯞꯊꯣꯛꯂꯤꯕꯅꯤ꯫ ꯆꯩꯅꯥꯈꯣꯜ ꯑꯗꯨꯅ ꯇꯣꯅꯤ ꯀꯟꯅ ꯀꯟꯅ ꯂꯥꯎꯔꯤ꯫ ꯇꯣꯅꯤꯒ ꯅꯨꯡꯁꯤꯅꯖꯕꯤ ꯁꯨꯟꯁꯤꯍꯣꯏꯒꯤ ꯏꯃꯨꯡꯒꯤ ꯃꯤꯑꯣꯏꯁꯤꯡꯁꯨ ꯃꯐꯝ ꯑꯗꯣꯝꯗ ꯊꯨꯅ ꯌꯥꯡꯅ ꯆꯦꯟꯁꯤꯜꯂꯛꯂꯤꯕꯅꯤ꯫ ꯃꯇꯝ ꯑꯗꯨꯗ ꯇꯣꯅꯤꯅ ꯊꯧꯈꯤꯕ ꯒꯥꯔꯤ ꯑꯗꯨꯁꯨ ꯊꯦꯡꯅꯔꯦ꯫ ꯇꯣꯅꯤ ꯁꯣꯏꯗꯅ ꯎꯃꯪ ꯑꯗꯨꯗ ꯂꯩꯔꯝꯂꯅꯤ ꯍꯥꯏꯕ ꯈꯪꯕꯗꯒꯤ ꯃꯥꯅ ꯃꯥꯅ ꯄꯥꯏꯔꯛꯂꯤꯕ ꯇꯣꯔꯆ ꯂꯥꯏꯠꯁꯤꯡ ꯑꯗꯣ ꯀꯥꯞ ꯀꯥꯞꯇꯨꯅ ꯆꯦꯟꯁꯤꯜꯂꯛꯄꯗ ꯇꯣꯅꯤ ꯎꯒꯤ ꯎꯈꯥ ꯑꯃꯗ ꯃꯁꯥ ꯃꯇꯣꯝꯇ ꯎꯔꯤ ꯋꯥꯔꯤ ꯄꯪꯌꯦꯠꯇ ꯌꯦꯠꯁꯤꯟꯖꯔꯒ, ꯑꯗꯨꯒ ꯃꯕꯨꯛ ꯍꯣꯕ ꯎꯀ꯭ꯔꯣꯡ ꯑꯃ ꯀꯟꯅ ꯀꯣꯟꯁꯤꯜꯂꯒ, "ꯆꯠꯈꯤꯕ ꯌꯥꯔꯣꯏ, ꯆꯠꯈꯤꯕ ꯌꯥꯔꯣꯏ, ꯅꯪꯅ ꯑꯩꯒꯤ ꯈꯣꯡꯒꯤ ꯏ ꯊꯛꯄ ꯌꯥꯔꯣꯏ" ꯍꯥꯏꯗꯨꯅ ꯅꯝꯅꯔꯒ ꯂꯩꯔꯝꯂꯦ꯫ ꯃꯇꯝ ꯑꯗꯨꯗ ꯃꯌꯥꯝ ꯆꯦꯟꯁꯤꯜꯂꯛꯇꯨꯅ ꯇꯣꯅꯤꯕꯨ ꯋꯥꯈꯜ ꯇꯥꯅꯅꯕ ꯀꯟꯅ ꯀꯟꯅ ꯀꯧꯔꯤ꯫ ꯑꯗꯨꯝꯅ ꯀꯧꯔꯕꯁꯨ ꯇꯣꯅꯤꯗꯤ ꯀꯔꯤ ꯑꯃꯠꯇ ꯇꯥꯗꯕꯒꯨꯝ ꯃꯥꯗꯤ ꯍꯟꯅ ꯐꯥꯎꯕ ꯌꯦꯡꯂꯛꯇꯦ꯫ ꯃꯥꯅ ꯊꯣꯛꯄ ꯑꯃ ꯀꯣꯏꯂꯥꯎ ꯂꯥꯎꯔꯒ ꯃꯥꯅ ꯊꯣꯛꯄ ꯑꯃ ꯃꯥꯒꯤ ꯎꯀ꯭ꯔꯣꯡ ꯑꯗꯣ ꯀꯟꯅ ꯀꯣꯟꯁꯤꯜꯂꯒ ꯆꯞꯈꯥꯏꯅꯕ ꯍꯣꯠꯅꯔꯤ꯫ ꯃꯁꯤꯗꯒꯤꯗꯤ ꯃꯌꯥꯝ ꯆꯪꯗꯨꯅ ꯃꯍꯥꯛꯄꯨ ꯐꯥꯔꯤ꯫ ꯃꯈꯣꯡ ꯑꯗꯨꯗꯁꯨ ꯁꯣꯛꯂꯝꯂꯤ꯫ ꯇꯥꯟꯖꯥ ꯑꯗꯨꯗ ꯇꯣꯅꯤꯒꯤ ꯃꯃꯥꯟꯅꯕ ꯖꯤꯀꯣꯜ, ꯍꯦꯝꯆꯥꯟ ꯑꯃꯗꯤ ꯇꯣꯅꯤꯒꯤ ꯏꯃꯨꯡ ꯃꯅꯨꯡ ꯌꯧꯁꯤꯜꯂꯛꯂꯤ꯫ ꯃꯌꯥꯝ ꯃꯔꯥꯡ ꯃꯔꯥꯡ ꯂꯥꯡꯂꯝꯂꯤꯕ ꯑꯗꯨꯗ ꯃꯈꯣꯏꯁꯨ ꯌꯧꯁꯤꯜꯂꯛꯂꯤ꯫ ꯇꯣꯅꯤꯒꯤ ꯑꯣꯏꯔꯝꯂꯤꯕ ꯃꯑꯣꯡ ꯑꯗꯨꯗ ꯇꯣꯅꯤꯒꯤ ꯃꯃꯥ ꯃꯄꯥꯗꯤ ꯊꯃꯣꯏ ꯀꯥꯏꯕ ꯍꯥꯏꯕꯗꯨ ꯑꯣꯏꯔꯦ꯫ ꯈꯨꯗꯛꯇ ꯍꯣꯁꯄꯤꯇꯥꯜꯗ ꯇꯣꯅꯤꯕꯨ ꯄꯨꯈꯠꯂꯛꯈꯤ꯫ ꯃꯇꯧ ꯑꯁꯨꯝꯅ ꯇꯧꯗꯨꯅ ꯍꯧꯖꯤꯛꯇꯤ ꯇꯣꯅꯤꯗꯣ ꯃꯍꯥꯛꯀꯤ ꯃꯈꯣꯡ ꯑꯗꯣ ꯅꯤꯡꯊꯤꯅ ꯑꯣꯄꯔꯦꯁꯟ ꯑꯃ ꯇꯧꯈ꯭ꯔꯦ꯫ ꯑꯣꯄꯔꯦꯁꯟ ꯂꯣꯏꯗꯨꯅ ꯊꯣꯛꯂꯕ ꯃꯇꯨꯡ ꯇꯣꯅꯤꯒꯤ ꯃꯈꯣꯡ ꯑꯗꯣ ꯕꯦꯟꯗꯦꯖ ꯍꯩꯖꯤꯜꯂꯤꯕꯅꯤ꯫ ꯕꯦꯗꯇ ꯅꯤꯡꯊꯤꯅ ꯍꯤꯞꯄꯒ ꯂꯩꯔꯤꯕ ꯇꯣꯅꯤꯅ ꯋꯥꯈꯜ ꯍꯦꯛ ꯇꯥꯔꯛꯄꯒ ꯃꯨꯔꯨꯝ ꯃꯨꯔꯨꯝ ꯁꯣꯟꯕ ꯍꯧꯔꯛꯂꯤ꯫ ꯑꯗꯨꯒ ꯑꯩꯒꯤ ꯏꯅꯥꯛꯇꯒꯤ ꯅꯍꯥꯛ ꯂꯥꯞꯅ ꯆꯠꯈ꯭ꯔꯣ꯫ ꯀꯩꯗꯧꯕꯒꯤꯅꯣ ꯑꯩꯒꯤ ꯇꯨꯡ ꯀꯣꯏꯅ ꯏꯟꯅꯔꯤꯕꯗꯨꯕꯣ? ꯑꯩ ꯍꯧꯖꯤꯛ ꯅꯪꯕꯨ ꯅꯨꯡꯁꯤꯔꯦ꯫ ꯅꯪꯒꯤ ꯅꯇꯦꯡ ꯄꯥꯡꯂꯨꯕ ꯑꯩꯁꯦ ꯑꯉꯥꯎꯕꯅꯤ" ꯍꯥꯏꯗꯨꯅ ꯃꯇꯣꯝꯇ ꯃꯨꯔꯨꯝ ꯃꯨꯔꯨꯝ ꯁꯣꯜꯂꯤ꯫ ꯃꯇꯝ ꯑꯗꯨꯗ ꯇꯣꯅꯤꯒꯤ ꯃꯃꯥ ꯃꯄꯥ ꯑꯗꯨꯅ ꯖꯤꯀꯣꯜꯅ ꯄꯨꯔꯛꯂꯤꯕ ꯑꯃꯥꯏꯕ ꯑꯗꯨꯗ, "ꯀꯃꯥꯏꯅ ꯇꯧꯕꯅꯣ ꯃꯁꯤꯕꯨ, ꯀꯩꯗꯧꯒꯗꯒꯦ?" ꯍꯥꯏꯗꯨꯅ ꯍꯪꯉꯤ꯫ ꯑꯗꯨꯒ ꯇꯣꯅꯤꯒ ꯅꯨꯡꯁꯤꯅꯖꯕꯤ ꯁꯨꯟꯁꯤ ꯍꯣꯏꯒꯤꯁꯨ ꯑꯃꯥꯏꯕ ꯑꯃ ꯄꯨꯔꯛꯂꯤꯕꯅꯤ꯫ ꯑꯃꯥꯏꯕ ꯑꯅꯤꯗꯣ ꯋꯥ ꯇꯥꯟꯅꯔꯤ꯫ ꯑꯗꯨꯒ ꯍꯦꯝꯆꯥꯅ, "ꯑꯉꯥꯡ ꯅꯨꯄꯥ ꯃꯆꯥ ꯑꯁꯤ ꯀꯅꯥꯒꯨꯝꯕ ꯃꯤꯑꯣꯏ ꯑꯃꯒꯤ ꯊꯋꯥꯏ ꯃꯔꯦꯜꯅ ꯄꯨꯈ꯭ꯔꯦ꯫ ꯑꯗꯨꯕꯨ ꯄꯨꯔꯤꯕ ꯊꯋꯥꯏ ꯃꯔꯦꯜ ꯑꯗꯨꯒꯤ ꯃꯃꯤꯡ ꯃꯊꯥꯗꯤ ꯑꯩꯈꯣꯏꯁꯨ ꯈꯪꯕ ꯉꯝꯗ꯭ꯔꯦ꯫ ꯊꯋꯥꯏ ꯑꯃꯅ ꯃꯍꯥꯛꯄꯨ ꯀꯣꯏꯁꯦꯟ ꯁꯦꯟꯅꯔꯒ ꯂꯩꯔꯦ ꯍꯥꯏꯕꯁꯤꯗꯅꯤ ꯑꯩꯈꯣꯏꯅ ꯈꯪꯂꯤꯕꯁꯤ꯫ ꯑꯗꯨꯅ ꯊꯋꯥꯏ ꯑꯗꯨꯒꯤ ꯃꯃꯤꯡ ꯃꯊꯥ ꯑꯗꯨꯗꯤ ꯇꯣꯅꯤꯅ ꯍꯥꯏꯔꯛꯀꯗꯕꯅꯤ꯫ ꯑꯗꯨꯅ ꯇꯣꯅꯤꯗ ꯑꯃꯨꯛꯇꯪ ꯑꯩꯈꯣꯏ ꯍꯪꯖꯒꯦꯀꯣ꯫" ꯑꯁꯨꯝꯅ ꯍꯥꯏꯔꯒ ꯍꯦꯝꯆꯥꯅ ꯇꯣꯅꯤꯗ, "ꯏꯕꯨꯡꯉꯣ ꯇꯣꯅꯤ, ꯅꯪꯅ ꯆꯠꯈ꯭ꯔꯣ ꯆꯠꯈ꯭ꯔꯣꯅ ꯇꯥꯜꯂꯤꯕ ꯅꯨꯄꯤ ꯑꯗꯨꯕꯨ ꯀꯗꯥꯏꯗꯒꯤꯅꯣ? ꯃꯃꯤꯡꯅ ꯀꯔꯤ ꯀꯧꯕꯅꯣ?" ꯃꯗꯨꯗ ꯇꯣꯅꯤꯅ, "ꯀꯩꯅꯣꯅꯦ ꯍꯥꯏꯔꯤꯁꯤꯕꯨ ꯑꯍꯜ? ꯑꯩꯒꯤ ꯏꯅꯥꯛꯇ ꯐꯝꯂꯒ ꯃꯃꯥꯏ ꯅꯣꯟꯊꯔꯒ ꯁꯨꯠ ꯁꯨꯠ ꯀꯞꯁꯟꯅꯔꯤꯕ ꯅꯨꯄꯤ ꯑꯁꯤꯕꯨ ꯎꯕꯤꯗꯕ꯭ꯔꯅꯦ?" "ꯍꯣꯏ, ꯍꯣꯏ, ꯎꯏꯅꯦ, ꯎꯏꯅꯦ꯫ ꯑꯗꯨꯗ ꯑꯩꯁꯤ ꯉꯁꯤꯅ ꯑꯍꯥꯟꯕ ꯎꯕꯁꯤꯗ ꯁꯛꯈꯪ ꯃꯥꯏꯈꯪꯅꯅꯤꯡꯕ꯫ ꯃꯃꯤꯡꯗꯨꯕꯨ ꯃꯥꯒꯤ?" "ꯑꯣ ꯑꯍꯟ, ꯃꯥꯒꯤ ꯃꯃꯤꯡꯅꯤ ꯂꯩꯁꯅꯥ ꯍꯥꯏꯔꯤꯁꯦ꯫ ꯆꯥꯎꯈ꯭ꯔꯕ ꯎꯃꯪ ꯑꯗꯨꯒꯤ ꯃꯅꯨꯡꯗ ꯌꯨꯝ ꯑꯃ ꯂꯩ, ꯊꯤꯟꯕꯤꯌꯨꯗꯨꯅ ꯊꯤꯜꯂꯝꯃꯒ ꯃꯥꯅ ꯑꯩꯕꯨ ꯑꯉꯥꯎꯕ ꯁꯤꯔꯦꯅꯦ꯫ ꯃꯁꯤꯒꯤ ꯅꯨꯄꯤꯁꯤ ꯐꯨꯔꯒ ꯐꯒꯗꯕꯅꯤ꯫" ꯇꯣꯅꯤꯅ ꯑꯗꯨꯝꯅ ꯄꯉꯥꯡ ꯉꯥꯡꯂꯛꯄꯗꯨꯗ ꯃꯌꯥꯝꯁꯨ ꯀꯤꯕꯅ ꯂꯣꯏꯔꯦ꯫ ꯃꯔꯝꯗꯤ ꯃꯥꯅ ꯍꯧꯖꯤꯛ ꯄꯜꯂꯤꯕ ꯂꯩꯁꯅꯥ ꯍꯥꯏꯔꯤꯕꯁꯤꯗꯤ ꯉꯁꯤꯗꯒꯤꯅ ꯅꯨꯃꯤꯠ ꯈꯔꯅꯤꯒꯤ ꯃꯃꯥꯡꯗ ꯁꯔꯨ ꯁꯔꯥꯡ ꯑꯣꯏꯅ ꯐꯪꯈ꯭ꯔꯕꯅꯤ꯫ ꯃꯁꯤꯗꯒꯤꯗꯤ ꯃꯌꯥꯝꯗꯣ ꯈꯪꯂꯦ, ꯇꯣꯅꯤꯁꯦ ꯃꯐꯝ ꯑꯗꯨꯗ ꯁꯔꯨ ꯁꯔꯥꯡ ꯑꯣꯏꯅ ꯄꯠꯇꯨꯅ ꯁꯤꯔꯝꯂꯕ ꯂꯩꯁꯅꯥ ꯍꯥꯏꯔꯤꯕ ꯅꯨꯄꯤ ꯑꯗꯨꯒꯤ ꯊꯋꯥꯏ ꯃꯔꯦꯜ ꯑꯅꯤ ꯇꯝꯅꯔꯤꯕꯁꯦ ꯍꯥꯏꯕꯁꯦ ꯈꯪꯂꯦ꯫ ꯍꯦꯝꯆꯥꯟ ꯑꯃꯗꯤ ꯁꯨꯟꯁꯤ ꯍꯣꯏꯒ ꯂꯥꯛꯃꯤꯟꯅꯔꯤꯕ ꯑꯃꯥꯏꯕ ꯑꯗꯨꯒ ꯇꯧꯗꯨꯅ ꯃꯐꯝ ꯑꯗꯨꯗ ꯂꯥꯏꯒꯤ ꯑꯣꯏꯕ ꯊꯧꯔꯝ ꯈꯔ ꯄꯥꯡꯊꯣꯛꯂꯦ꯫ ꯑꯗꯨꯒ ꯃꯔꯨ ꯑꯣꯏꯕ ꯊꯧꯔꯝꯗꯤ ꯌꯨꯝꯗ ꯑꯣꯏꯅ ꯄꯥꯡꯊꯣꯛꯂꯁꯤ, ꯃꯐꯝ ꯑꯁꯤꯗꯗꯤ ꯍꯣꯁꯄꯤꯇꯥꯜꯅꯤꯅ ꯅꯨꯡꯉꯥꯏꯔꯔꯣꯏ ꯍꯥꯏꯗꯨꯅ ꯇꯣꯅꯤꯕꯨ ꯐꯥꯊꯅꯕ ꯑꯃꯗꯤ ꯉꯥꯏꯍꯥꯛ ꯉꯥꯏꯍꯥꯛꯀꯤ ꯑꯣꯏꯅ ꯃꯍꯥꯛꯄꯨ ꯅꯝꯊꯅꯕꯒꯤꯗꯃꯛꯇ ꯊꯝꯂꯤ꯫ ꯃꯁꯤꯒꯤ ꯃꯇꯨꯡ ꯃꯇꯝ ꯈꯔ ꯍꯧꯈ꯭ꯔꯤ꯫ ꯇꯣꯅꯤꯗꯣ ꯗꯤꯁꯆꯥꯔꯖ ꯇꯧꯗꯨꯅ ꯌꯨꯝꯂꯣꯝꯗ ꯍꯜꯂꯛꯂꯤ꯫ ꯌꯨꯝ ꯍꯦꯛ ꯌꯧꯕꯒ ꯂꯥꯏ ꯇꯤꯟ ꯈꯨꯔꯨꯝꯅꯕ ꯇꯧꯔꯤ꯫ ꯑꯗꯨꯕꯨ ꯇꯣꯅꯤꯗꯤ ꯃꯁꯤꯒꯤ ꯅꯨꯄꯤꯁꯦ ꯑꯃꯨꯛꯀ ꯊꯤꯟꯗꯣꯛꯂꯨꯈꯤꯒꯦ, ꯃꯥꯁꯦ ꯑꯩꯒꯤ ꯅꯥꯛꯇ ꯑꯗꯨꯃꯛ ꯂꯩꯗꯣꯔꯦ, ꯅꯠꯇ꯭ꯔꯕꯗꯤ ꯑꯩ ꯁꯤꯕꯅ ꯑꯃꯨꯛ ꯈꯪꯂꯣꯏ꯫ ꯑꯩꯒꯤ ꯏꯃꯥ ꯄꯥꯕꯨꯡꯅ ꯑꯩꯁꯦ ꯉꯁꯤ ꯍꯧꯖꯤꯛ ꯐꯥꯎꯕ ꯍꯜꯂꯛꯇ꯭ꯔꯦꯗꯅ ꯑꯩꯁꯦ ꯉꯥꯏꯔꯝꯂꯅꯦꯕ꯫ ꯑꯗꯨꯝ ꯇꯧꯔꯛꯄꯗꯨꯗ ꯇꯣꯅꯤꯒꯤ ꯃꯃꯥ ꯃꯄꯥꯗꯤ ꯄꯨꯡꯉꯛ ꯉꯛꯈ꯭ꯔꯤ꯫ ꯃꯅꯥꯛꯇ ꯂꯩꯔꯤꯕ ꯃꯃꯥ ꯃꯄꯥꯕꯨ ꯃꯁꯛ ꯈꯪꯂꯛꯇꯕ ꯑꯁꯤꯗꯗꯤ ꯍꯦꯟꯅ ꯍꯦꯟꯅ ꯊꯋꯥꯏ ꯋꯥꯖꯕ ꯍꯥꯏꯕꯗꯨ ꯑꯣꯏꯔꯤ꯫ ꯑꯁꯤꯒꯤ ꯃꯇꯨꯡꯗ ꯍꯦꯝꯆꯥꯟ ꯑꯃꯗꯤ ꯁꯨꯟꯁꯤ ꯍꯣꯏꯒꯤ ꯃꯥꯏꯕꯗꯣ ꯀꯧꯔꯦ꯫ ꯑꯗꯨꯗꯨꯒ ꯅꯣꯡꯃꯒꯤ ꯅꯨꯃꯤꯠ ꯑꯃꯗ ꯃꯈꯣꯏꯅ ꯂꯥꯏ ꯇꯤꯟ ꯈꯨꯔꯨꯝꯅꯕꯒꯤꯗꯃꯛꯇ ꯁꯦꯝ ꯁꯥꯈꯤ꯫ ꯇꯣꯅꯤꯁꯨ ꯂꯥꯏ ꯇꯤꯟ ꯈꯨꯔꯨꯝꯕꯗꯨꯗ ꯃꯍꯥꯛꯁꯨ ꯇꯉꯥꯏ ꯐꯗꯅ ꯃꯌꯥꯝꯅ ꯐꯥꯖꯤꯜꯂꯒ ꯌꯥꯎꯍꯜꯂꯤ꯫ ꯃꯇꯧ ꯑꯁꯨꯝꯅ ꯂꯥꯏ ꯇꯤꯟ ꯈꯨꯔꯨꯝꯗꯨꯅ ꯖꯩꯒ ꯇꯧꯗꯨꯅ ꯇꯣꯅꯤꯒꯤ ꯃꯁꯥꯗ ꯍꯧꯖꯤꯛ ꯇꯤꯟꯌꯦꯠ ꯂꯥꯏꯌꯦꯠꯂꯤꯕ ꯊꯋꯥꯏ ꯃꯔꯦꯠ ꯑꯗꯣ ꯆꯠꯈꯤꯅꯕ ꯂꯩꯋꯥ ꯃꯟꯇ꯭ꯔ ꯀꯌꯥ ꯁꯣꯟꯕꯗꯒꯤꯗꯤ ꯇꯣꯅꯤꯒꯤ ꯃꯅꯥꯛꯇ ꯀꯣꯏꯂꯩ ꯂꯩꯔꯝꯕ, ꯐꯝꯗꯨꯅ ꯍꯤꯞꯇꯨꯅ ꯀꯣꯏꯆꯠ ꯆꯠꯂꯝꯕ ꯂꯩꯁꯅꯥ ꯍꯥꯏꯔꯤꯕ ꯊꯋꯥꯏ ꯃꯤꯔꯦꯜ ꯑꯗꯣ ꯇꯣꯅꯤꯒꯤ ꯃꯅꯥꯛꯇꯒꯤ ꯂꯥꯞꯅ ꯇꯥꯝꯅ ꯆꯠꯈ꯭ꯔꯤ꯫ ꯑꯗꯨꯒ ꯎꯃꯪ ꯑꯗꯨꯗ ꯑꯗꯨꯃꯛ ꯂꯩꯈꯤ꯫ ꯃꯁꯤꯒꯤ ꯃꯇꯨꯡꯗꯒꯤꯗꯤ ꯇꯣꯅꯤꯁꯨ ꯇꯞꯅ ꯇꯞꯅ ꯋꯥꯈꯜ ꯇꯥꯔꯛꯇꯨꯅ ꯍꯥꯟꯅꯒꯤ ꯄꯨꯟꯁꯤꯗ ꯍꯟꯖꯤꯟꯈꯤ꯫ ꯃꯁꯤꯗꯒꯤ ꯃꯍꯥꯛꯅ ꯃꯉꯣꯟꯗ ꯊꯣꯛꯈꯤꯕ ꯊꯧꯗꯣꯛꯁꯤꯡ ꯑꯗꯨ ꯑꯃꯠꯇ ꯆꯤꯠꯊꯗꯅ ꯂꯣꯏꯅꯃꯛ ꯋꯥꯔꯤ ꯂꯤꯈꯤ꯫ ꯍꯥꯏꯔꯤꯕ ꯅꯨꯃꯤꯠ ꯑꯁꯤꯗꯒꯤꯗꯤ ꯇꯣꯅꯤ ꯃꯇꯣꯝꯇ ꯑꯃꯨꯛ ꯍꯟꯅ ꯂꯩꯀꯥꯏ ꯑꯗꯨꯗ, ꯈꯨꯜ ꯑꯗꯨꯗ ꯆꯠꯂꯨꯗ꯭ꯔꯦ꯫ ꯑꯗꯨꯒ ꯁꯨꯟꯁꯤꯁꯨ ꯇꯣꯅꯤꯕꯨ ꯂꯥꯛꯎ ꯍꯥꯏꯗꯨꯅ ꯏꯇꯠ ꯇꯠꯇꯅ ꯀꯧꯕꯗꯣ ꯑꯗꯨꯃꯨꯛꯇꯤ ꯀꯧꯈꯤꯗ꯭ꯔꯦ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯦ꯫ ꯑꯩꯅ ꯋꯥꯔꯤ ꯑꯁꯤ ꯄꯥꯊꯣꯛꯆꯔꯛꯄ ꯃꯇꯝꯗ ꯁꯣꯏꯈꯤ ꯂꯥꯟꯈꯤꯕ, ꯑꯁꯣꯏ ꯑꯔꯥꯟ ꯈꯤꯕꯤꯛ ꯇꯥꯕꯤꯔꯤꯕ ꯄꯨꯝꯅꯃꯛꯅ ꯄꯨꯛꯆꯦꯜ ꯆꯥꯎꯅ ꯉꯥꯛꯄꯤꯒꯅꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫